ꯃꯌꯥꯝꯕꯨ ꯑꯍꯥꯟꯕꯃꯛꯇ ꯇꯔꯥꯝꯅ ꯑꯣꯛꯆꯔꯤ꯫ ꯉꯁꯤꯒꯤ ꯇꯧꯒꯗꯧꯔꯤꯕ ꯇꯣꯄꯤꯛꯁꯤ ꯏꯟꯇꯤꯒ꯭ꯔꯦꯜꯁ ꯍꯥꯏꯕꯁꯤꯅꯤ꯫ ꯃꯁꯤꯁꯦ ꯑꯩꯈꯣꯏꯅ ꯃꯃꯥꯡꯒꯤ ꯆꯦꯞꯇꯔ ꯅꯝꯕꯔ 6 ꯑꯗꯨꯒ 5, ꯃꯔꯨꯑꯣꯏꯅ 5 ꯍꯥꯏꯇꯥꯔꯦꯀꯣ, ꯃꯗꯨꯗ ꯒ꯭ꯌꯥꯟ ꯇꯥꯕ ꯉꯝꯗ꯭ꯔꯒꯗꯤ ꯃꯁꯤꯒꯤ ꯄꯔꯥꯁꯤꯕꯨꯗꯤ ꯒ꯭ꯌꯥꯟ ꯇꯥꯕꯗ ꯈꯔ ꯋꯥꯒꯅꯤ꯫ ꯃꯔꯝ ꯑꯗꯨꯅ ꯏꯟꯇꯤꯒ꯭ꯔꯦꯜ ꯍꯥꯏꯕꯁꯤ ꯒ꯭ꯌꯥꯟ ꯇꯥꯒꯦ ꯍꯥꯏꯔꯗꯤ ꯐꯥꯔꯁ ꯗꯦꯔꯤꯚꯦꯇꯤꯚ ꯍꯥꯟꯅ ꯒ꯭ꯌꯥꯟ ꯇꯥꯒꯗꯕꯅꯤ꯫ ꯗꯦꯔꯤꯚꯦꯇꯤꯚ ꯐꯖꯅ ꯍꯩꯔꯕ ꯃꯤ ꯑꯃ ꯑꯣꯏꯔꯒꯗꯤ ꯏꯟꯇꯤꯒ꯭ꯔꯦꯜꯁꯤ ꯑꯗꯨꯝ ꯌꯦꯡꯕ ꯌꯥꯔꯦ꯫ ꯀꯩꯒꯨꯝꯕ ꯑꯗꯨꯝ ꯗꯦꯔꯤꯚꯦꯇꯤꯚꯁꯤ ꯌꯥꯝ ꯀꯟꯅ ꯍꯩꯇ꯭ꯔꯤꯕ ꯑꯣꯏꯔꯝꯃꯒꯗꯤ ꯃꯁꯤꯒꯤ ꯏꯟꯇꯤꯒ꯭ꯔꯦꯜ ꯌꯦꯡꯗ꯭ꯔꯤꯉꯩꯗ ꯗꯦꯔꯤꯚꯦꯇꯤꯚꯀꯤ ꯆꯦꯞꯇꯔ ꯅꯝꯕꯔ 5ꯇꯣ ꯃꯗꯨ ꯍꯥꯟꯅ ꯌꯦꯡꯕꯤꯌꯨꯀꯣ꯫ ꯑꯗꯨꯗꯤ ꯍꯧꯖꯤꯛꯁꯤꯗ ꯏꯟꯇꯤꯒ꯭ꯔꯦꯜꯁꯤꯗ ꯇꯧꯗꯣꯔꯤꯁꯤꯅ ꯀꯔꯤꯅꯣ ꯍꯥꯏꯔꯒꯗꯤ, ꯃꯃꯥꯡꯗ ꯑꯩꯈꯣꯏꯅ ꯇꯧꯔꯤꯁꯦ ꯐꯪꯁꯟ ꯑꯃꯒꯤ ꯗꯦꯔꯤꯚꯦꯇꯤꯚ ꯄꯨꯊꯣꯛꯄ, ꯑꯗꯨ ꯄꯨꯊꯣꯛꯄ ꯍꯥꯏꯅ ꯃꯌꯥꯝ ꯂꯩꯈ꯭ꯔꯦ꯫ ꯂꯩꯈꯤꯕꯁꯤꯗ ꯗꯦꯔꯤꯚꯦꯇꯤꯚ ꯄꯨꯊꯣꯛꯎ ꯍꯥꯏꯅ ꯍꯪꯕ ꯀꯣꯏꯁꯟ ꯈꯨꯍꯪ ꯅꯠꯇꯕꯀꯣ, ꯑꯣꯜꯔꯦꯗꯤ ꯐꯪꯁꯟ ꯑꯃꯒꯤ ꯗꯦꯔꯤꯚꯦꯇꯤꯚꯁꯤ ꯄꯤꯊꯣꯛꯑꯝꯃꯕ, ꯑꯗꯨꯒ ꯃꯗꯨꯒꯤ ꯗꯦꯔꯤꯚꯦꯇꯤꯚꯇ ꯇꯥꯔꯛꯏꯕ ꯐꯪꯁꯟ ꯍꯥꯏꯇꯥꯔꯦꯀꯣ, ꯃꯗꯨꯗꯣ ꯍꯥꯟꯅ ꯀꯃꯥꯏꯅ ꯂꯩꯔꯝꯃꯤ, ꯃꯥꯁꯦ ꯍꯥꯟꯅ, ꯍꯥꯏꯗꯤ ꯗꯦꯔꯤꯚꯦꯇꯤꯚ ꯂꯧꯗ꯭ꯔꯤꯉꯩꯗ, ꯗꯤꯐ꯭ꯔꯦꯟꯁꯤꯌꯦꯁꯟ ꯇꯧꯗ꯭ꯔꯤꯉꯩꯗ ꯃꯥꯁꯦ ꯍꯥꯟꯅ ꯑꯣꯔꯤꯖꯤꯅꯦꯜ ꯑꯣꯏꯅ ꯐꯪꯁꯟ ꯑꯣꯏꯅ ꯀꯔꯤ ꯂꯩꯔꯝꯒꯦ ꯍꯥꯏꯅ ꯍꯪꯕ ꯀꯥꯟꯗ ꯐꯪꯁꯟ ꯑꯃ ꯊꯣꯛꯂꯛꯀꯅꯤꯗꯅ, ꯃꯗꯨꯕꯨ ꯑꯩꯈꯣꯏꯅ ꯏꯟꯇꯤꯒ꯭ꯔꯦꯁꯟ ꯍꯥꯏꯅ ꯈꯪꯅꯩꯌꯦꯕ, ꯏꯟꯇꯤꯒ꯭ꯔꯦꯜ ꯍꯥꯏꯇꯥꯔꯦ꯫ ꯑꯗꯨꯅ ꯍꯧꯖꯤꯛ ꯇꯧꯗꯣꯏꯁꯤꯅ ꯇꯥꯔꯝꯁꯤꯕꯨꯗꯤ ꯌꯥꯝꯃꯤ, ꯁꯤꯗ ꯏꯟꯇꯤꯒ꯭ꯔꯦꯜꯁꯤꯗ ꯂꯩꯔꯤꯕ ꯇꯥꯔꯝꯁꯤ ꯏꯟꯇꯤꯒ꯭ꯔꯦꯜ, ꯏꯟꯇꯤꯒ꯭ꯔꯦꯁꯟ, ꯑꯦꯟꯇꯤ ꯗꯦꯔꯤꯚꯦꯇꯤꯚ, ꯑꯗꯒꯤ ꯑꯦꯟꯇꯤ ꯗꯤꯐ꯭ꯔꯦꯟꯁꯤꯌꯦꯁꯟ, ꯄ꯭ꯔꯤꯃꯤꯇꯤꯚ ꯀꯥꯏꯅ ꯃꯌꯥꯝ ꯑꯃ ꯂꯩꯔꯦ꯫ ꯂꯩꯔꯤꯕꯁꯤꯗ ꯑꯦꯛꯖꯥꯝꯄꯜꯒꯤ ꯂꯣꯏꯅꯅ ꯑꯝꯇꯪ ꯍꯥꯏꯔꯛꯀꯦ꯫ ꯐꯥꯔꯁꯇ ꯌꯦꯡꯉꯣ, ꯑꯩꯈꯣꯏꯅ ꯆꯝꯕ ꯑꯦꯛꯖꯥꯝꯄꯜ ꯑꯃꯗ d ꯕꯥꯏ dx ꯍꯥꯏꯔꯒ ꯁꯥꯏꯟ x ꯍꯥꯏꯔꯦ꯫ ꯁꯥꯏꯟ xꯀꯤ ꯗꯦꯔꯤꯚꯦꯇꯤꯚꯁꯦ ꯑꯩꯈꯣꯏ ꯀꯣꯁ x ꯇꯥꯏ ꯍꯥꯏꯕꯁꯦ ꯑꯩꯈꯣꯏ ꯈꯪꯉꯤ꯫ ꯑꯗꯨꯗꯤ ꯍꯧꯖꯤꯛ ꯍꯥꯏꯗꯣꯔꯤꯕꯀꯣ, ꯃꯁꯤꯒꯤ ꯀꯣꯁ xꯁꯦ ꯍꯧꯖꯤꯛ ꯁꯥꯏꯟ xꯀꯤ ꯗꯦꯔꯤꯚꯦꯇꯤꯚꯇꯤ ꯇꯥꯔꯛꯄꯅꯤꯀꯣ꯫ ꯃꯁꯤꯁꯦ ꯍꯥꯟꯅ ꯀꯣꯁ xꯁꯦ ꯇꯥꯔꯛꯇ꯭ꯔꯤꯉꯩꯗ, ꯗꯤꯐ꯭ꯔꯦꯟꯁꯤꯌꯦꯁꯟ ꯇꯧꯔ ꯃꯇꯨꯡꯗ ꯇꯥꯔꯛꯇ꯭ꯔꯤꯉꯩꯗ ꯃꯥꯁꯦ ꯍꯥꯟꯅ ꯀꯅꯥ ꯂꯩꯔꯝꯃꯤ, ꯐꯪꯁꯟꯁꯦ ꯀꯅꯥ ꯑꯣꯏꯅ ꯂꯩꯔꯝꯃꯤ ꯍꯥꯏꯅ ꯍꯪꯕ ꯃꯇꯝꯗ ꯄꯥꯎꯈꯨꯝꯁꯦ ꯀꯅꯥ ꯆꯣꯡꯊꯣꯔꯛꯑꯦ? ꯁꯥꯏꯟ x ꯆꯣꯡꯊꯣꯔꯛꯑꯦꯕ꯫ ꯑꯗꯨꯅ ꯃꯁꯤꯒꯤ ꯁꯥꯏꯟ xꯁꯦ ꯀꯣꯁ xꯇꯨꯒꯤ ꯀꯔꯤꯅꯦ ꯍꯥꯏꯕ? ꯑꯁꯦꯡꯕꯗꯤ ꯑꯣꯔꯤꯖꯤꯅꯦꯜ ꯐꯪꯁꯟꯅꯦꯕ꯫ ꯑꯗꯨꯅ ꯑꯣꯔꯤꯖꯤꯅꯦꯜ ꯐꯪꯁꯟ ꯍꯥꯏꯒꯦꯔꯥ, ꯅꯠꯇ꯭ꯔꯒ ꯑꯇꯣꯞꯄ ꯂꯣꯟꯗ ꯄ꯭ꯔꯤꯃꯤꯇꯤꯞ, ꯀꯅꯥꯒꯤ? ꯀꯣꯁ ꯑꯦꯛꯁꯀꯤ ꯄ꯭ꯔꯤꯃꯤꯇꯤꯞꯁꯦ ꯀꯅꯥꯅꯦꯕ? ꯁꯥꯏꯟ ꯑꯦꯛꯁꯅꯤ꯫ ꯑꯗꯨꯒ ꯑꯃꯅ ꯑꯃꯨꯛ ꯃꯥꯁꯦ ꯑꯦꯟꯇꯤ ꯗꯦꯔꯤꯚꯦꯇꯤꯞꯁꯨ ꯍꯥꯏꯌꯦꯕ꯫ ꯍꯥꯏꯗꯤ ꯗꯦꯔꯤꯚꯦꯇꯤꯞ ꯂꯧꯔꯒ ꯇꯥꯔꯛꯏꯕ ꯐꯪꯁꯟꯗꯨꯒꯤ ꯍꯥꯟꯅꯒꯤ ꯑꯣꯔꯤꯖꯤꯅꯦꯜ ꯗꯦꯔꯤꯚꯦꯇꯤꯞ ꯂꯧꯗ꯭ꯔꯤꯉꯩꯗ ꯂꯩꯔꯤꯗꯣ, ꯃꯗꯨ ꯑꯩꯈꯣꯏꯅ ꯑꯦꯟꯇꯤ ꯗꯦꯔꯤꯚꯦꯇꯤꯞ ꯍꯥꯏꯅ ꯈꯪꯅꯩꯌꯦꯕ꯫ ꯑꯗꯨꯒ ꯑꯇꯣꯞꯄ ꯂꯣꯟꯗꯅ ꯑꯃꯨꯛ ꯃꯥꯁꯦ ꯏꯟꯇꯤꯒ꯭ꯔꯦꯜ ꯍꯥꯏꯅ ꯈꯪꯅꯩꯌꯦꯕ꯫ ꯑꯗꯨꯅ ꯋꯥꯍꯩꯁꯦ ꯑꯣꯔꯤꯖꯤꯅꯦꯜ ꯐꯪꯁꯟ ꯍꯥꯏꯕꯁꯤꯅꯦ, ꯑꯗꯒꯤ ꯄ꯭ꯔꯤꯃꯤꯇꯤꯞ ꯍꯥꯏꯕꯁꯤꯅꯦ, ꯑꯦꯟꯇꯤ ꯗꯦꯔꯤꯚꯦꯇꯤꯞ ꯍꯥꯏꯕꯁꯤꯅꯦ, ꯑꯦꯟꯇꯤ ꯗꯦꯔꯤꯚꯦꯇꯤꯞ ꯍꯥꯏꯕꯁꯤꯅꯦ, ꯑꯗꯨꯒ ꯑꯔꯣꯏꯕꯗ ꯏꯟꯇꯤꯒ꯭ꯔꯦꯜ꯫ ꯃꯈꯣꯏꯁꯦ ꯆꯞ ꯃꯥꯟꯅꯩꯑꯕ ꯂꯣꯏꯅ꯫ ꯍꯣꯔꯦꯟ ꯏꯟꯇꯤꯒ꯭ꯔꯦꯜ ꯄꯨꯊꯣꯛꯑꯣ ꯍꯥꯏꯕꯒ, ꯃꯥꯒꯤ ꯑꯣꯔꯤꯖꯤꯅꯦꯜ ꯐꯪꯁꯟ ꯄꯨꯊꯣꯛꯑꯣ ꯍꯥꯏꯕꯒ, ꯄ꯭ꯔꯤꯃꯤꯇꯤꯞ ꯄꯨꯊꯣꯛꯑꯣ ꯍꯥꯏꯕꯒ, ꯑꯦꯟꯇꯤ ꯗꯦꯔꯤꯚꯦꯇꯤꯞ ꯄꯨꯊꯣꯛꯑꯣ ꯍꯥꯏꯕꯒ ꯈꯦꯠꯅꯕ ꯀꯩꯝꯇ ꯂꯩꯇꯦꯕ, ꯂꯣꯏꯅ ꯆꯞ ꯃꯥꯟꯅꯩꯑꯕ ꯑꯃꯒ ꯑꯃꯒ꯫ ꯃꯥꯒꯤ ꯍꯥꯏꯕꯗ ꯇꯣꯉꯥꯟꯖꯈꯤꯕꯒꯤ ꯋꯥꯅꯤ, ꯃꯥꯒꯤ ꯃꯅꯨꯡꯒꯤ ꯂꯩꯔꯤꯕꯗꯨ ꯆꯞ ꯃꯥꯟꯅꯩꯑꯕ ꯂꯣꯏꯅ꯫ ꯑꯗꯨꯅ ꯑꯦꯟꯇꯤ ꯗꯦꯔꯤꯚꯦꯇꯤꯞꯁꯤꯗ ꯅꯠꯇ꯭ꯔꯒ ꯏꯟꯇꯤꯒ꯭ꯔꯦꯜꯁꯤꯗ ꯇꯧꯗꯣꯔꯤꯁꯤ ꯀꯩꯅꯣ ꯍꯥꯏ ꯇꯥꯔꯒꯗꯤ, ꯍꯥꯟꯅ ꯗꯦꯔꯤꯚꯦꯇꯤꯞ ꯂꯧꯗ꯭ꯔꯤꯉꯩꯗ ꯍꯥꯟꯅ ꯀꯩ ꯂꯩꯔꯝꯃꯤꯅ ꯄꯨꯊꯣꯛꯄꯁꯤꯅꯦꯕ ꯑꯩꯈꯣꯏꯅ꯫ ꯄ꯭ꯔꯣꯁꯦꯁꯇꯨꯕꯨꯗꯤ ꯑꯩꯈꯣꯏꯅ ꯏꯟꯇꯤꯒ꯭ꯔꯦꯁꯟ ꯍꯥꯏꯔꯦ, ꯁꯤ ꯄꯨꯊꯣꯛꯄꯒꯤ ꯄ꯭ꯔꯣꯁꯦꯁꯇꯨꯅꯤꯀꯣ ꯍꯥꯏꯔꯤꯁꯦ, ꯅꯠꯇ꯭ꯔꯒ ꯄ꯭ꯔꯣꯁꯦꯁꯇꯣ ꯑꯦꯟꯇꯤ ꯗꯤꯐ꯭ꯔꯦꯟꯁꯤꯌꯦꯁꯟꯒꯁꯨ ꯍꯥꯏ꯫ ꯑꯗꯨꯅ ꯍꯧꯖꯤꯛ ꯂꯩꯔꯤꯁꯦ ꯏꯟꯇꯤꯒ꯭ꯔꯦꯁꯟꯁꯦ is an inverse process of differentiation ꯍꯥꯏꯕꯁꯤꯅꯤ꯫ ꯍꯥꯏꯕꯗꯤ ꯗꯤꯐ꯭ꯔꯦꯟꯁꯤꯌꯦꯁꯟ, ꯏꯟꯇꯤꯒ꯭ꯔꯦꯁꯟ ꯍꯥꯏꯕꯁꯦ ꯗꯤꯐ꯭ꯔꯦꯟꯁꯤꯌꯦꯁꯟꯒꯤ ꯏꯟꯚꯔꯁꯅꯦ ꯍꯥꯏꯕ꯫ ꯏꯟꯚꯔꯁ ꯍꯥꯏꯗꯤ ꯍꯥꯟꯅꯒꯤ ꯉꯁꯥꯏꯒꯤ, ꯍꯥꯏꯗꯤ ꯗꯦꯔꯤꯚꯦꯇꯤꯞ ꯂꯧꯔꯒ ꯇꯥꯔꯛꯄ ꯔꯤꯖꯜꯗꯣ ꯃꯗꯨꯗ ꯑꯃꯨꯛ ꯏꯟꯇꯤꯒ꯭ꯔꯦꯁꯟ ꯂꯧꯔꯗꯤ ꯍꯥꯟꯅꯒꯤ ꯗꯦꯔꯤꯚꯦꯇꯤꯞ ꯂꯧꯗ꯭ꯔꯤꯉꯩꯗ ꯂꯩꯔꯝꯃꯤꯗꯣ ꯇꯥꯏ ꯍꯥꯏꯅ, ꯑꯅꯤꯁꯦ ꯑꯃꯅ ꯑꯃꯒꯤ ꯏꯟꯚꯔꯁꯅꯤ ꯍꯥꯏꯕꯗꯨꯅꯤꯗ ꯇꯝꯗꯣꯔꯤꯁꯦ꯫ ꯑꯗꯨꯅ ꯂꯥꯛꯇꯧꯔꯤꯕ ꯄꯣꯠꯁꯤꯅ ꯃꯁꯤꯒꯤ ꯁꯥꯏꯟ ꯑꯦꯛꯁ ꯍꯥꯏꯕꯁꯤꯗ ꯃꯥꯒꯤ ꯗꯦꯔꯤꯚꯦꯇꯤꯞꯁꯦ ꯀꯣꯁ ꯑꯦꯛꯁ ꯍꯥꯏꯕꯁꯤ ꯇꯥꯔꯦ꯫ ꯍꯥꯏꯕꯗꯤ ꯀꯣꯁ ꯑꯦꯛꯁꯀꯤ ꯍꯥꯟꯅꯒꯤ ꯐꯪꯁꯟꯁꯤ ꯀꯅꯥꯅꯣ ꯍꯪꯕꯗ ꯁꯥꯏꯟ ꯑꯦꯛꯁ ꯍꯥꯏꯅꯕꯨꯗꯤ ꯐꯪꯉꯤ꯫ ꯑꯗꯣ ꯍꯧꯖꯤꯛꯁꯦ ꯑꯃꯨꯛ ꯑꯇꯣꯞꯄ ꯑꯦꯛꯖꯥꯝꯄꯜ ꯑꯃꯗ ꯑꯃꯨꯛ ꯁꯥꯏꯟ ꯑꯦꯛꯁ ꯍꯥꯏꯔꯒ ꯄ꯭ꯂꯁ 2 ꯑꯃꯨꯛ ꯊꯝꯃꯦꯕ꯫ ꯃꯁꯤꯁꯤꯒꯤ ꯗꯦꯔꯤꯚꯦꯇꯤꯞꯁꯤ ꯀꯌꯥ ꯇꯥꯒꯦ ꯍꯥꯏꯅ ꯊꯤꯒꯠꯂꯨꯕꯗ ꯁꯤꯁꯨ ꯀꯅꯥ ꯇꯥ ꯂꯩꯔꯝꯃꯦ? ꯀꯣꯁ ꯑꯦꯛꯁ ꯇꯥ ꯂꯩꯔꯝꯃꯦ꯫ ꯑꯗꯒꯤ d by dx ꯍꯥꯏꯔꯒ ꯑꯃꯨꯛꯀꯁꯨ ꯁꯥꯏꯟ ꯑꯦꯛꯁ ꯍꯥꯏꯔꯒ ꯑꯇꯣꯞꯄ ꯑꯃꯨꯛ ꯃꯥꯏꯅꯁ 5ꯀꯁꯨ ꯍꯥꯏꯔꯁꯦꯕꯀꯣ꯫ ꯁꯤꯁꯨ ꯑꯗꯨꯝ ꯀꯅꯥ ꯇꯥꯔꯦ? ꯀꯣꯁ x ꯇꯥꯔꯦ꯫ ꯍꯥꯏꯕꯗꯤ ꯀꯣꯟꯁꯇꯦꯟ ꯍꯥꯏꯕ ꯑꯩꯈꯣꯏꯒꯤ ꯀꯣꯟꯁꯇꯦꯟ ꯐꯪꯁꯟꯁꯤꯒꯤ ꯗꯦꯔꯤꯚꯦꯇꯤꯞꯁꯤ 0 ꯇꯥꯕꯅ ꯃꯔꯝ ꯑꯣꯏꯔꯒ ꯑꯩꯈꯣꯏꯅ d ꯕꯥꯏ dx ꯍꯥꯏꯔꯒ ꯁꯥꯏꯟ x ꯁꯤꯗ ꯀꯩꯒꯨꯝꯕ ꯀꯣꯟꯁꯇꯦꯟ ꯑꯃ, ꯀꯣꯟꯁꯇꯦꯟ ꯐꯪꯁꯟ ꯑꯃ ꯄ꯭ꯂꯁ ꯇꯧꯔꯕꯒꯤ ꯃꯑꯣꯡꯗ ꯂꯩꯔꯝꯃꯒꯗꯤ, ꯃꯗꯨ ꯀꯣꯟꯁꯇꯦꯟꯒꯤ ꯗꯦꯔꯤꯚꯦꯇꯤꯞꯇꯨ 0 ꯇꯥꯏ ꯍꯥꯏꯕꯒꯤ ꯁꯦꯟꯁꯇꯨꯗ ꯀꯅꯥ ꯇꯥꯔꯅꯦꯕꯁꯦ? ꯀꯣꯁ x ꯑꯗꯨꯝ ꯇꯥꯏꯌꯦꯕ꯫ ꯑꯗꯨꯗꯤ ꯀꯣꯁ x ꯍꯥꯏꯕꯁꯦ ꯗꯦꯔꯤꯚꯦꯇꯤꯞ ꯂꯧꯗ꯭ꯔꯤꯉꯩꯗ ꯍꯥꯟꯅ ꯀꯅꯥ ꯂꯩꯔꯝꯕꯅꯣ ꯍꯪꯕꯗꯗꯤ ꯄꯥꯎꯈꯨꯝꯁꯦ ꯀꯔꯝꯕ ꯄꯤꯔꯅꯤ ꯍꯥꯏꯕ ꯑꯩꯈꯣꯏ ꯈꯪꯗꯦꯕ꯫ ꯁꯤꯕꯨ ꯄꯤꯗꯣꯏꯔꯥ, ꯁꯤꯕꯨ ꯄꯤꯗꯣꯏꯔꯥ, ꯁꯤꯕꯨ ꯄꯤꯗꯣꯏꯔꯥ ꯍꯥꯏꯕꯁꯤ꯫ ꯃꯔꯝ ꯑꯗꯨꯅ ꯃꯁꯤꯗꯒꯤ ꯈꯪꯕ ꯉꯝꯃꯤꯁꯤ ꯀꯩꯅꯣ ꯍꯥꯏ ꯇꯥꯔꯒꯗꯤ, ꯑꯦꯟꯇꯤ ꯗꯦꯔꯤꯚꯦꯇꯤꯞ ꯍꯥꯏꯕꯁꯤ ꯄꯨꯊꯣꯛꯄ ꯃꯇꯝꯗꯅꯦ, ꯀꯣꯟꯁꯇꯦꯟ ꯑꯃꯗ ꯑꯗꯨꯝ ꯅꯞꯄꯒ ꯂꯥꯛꯀꯅꯦꯕ꯫ ꯑꯗꯨꯅ ꯑꯩꯈꯣꯏꯅ ꯏꯕ ꯃꯇꯝꯗ d ꯕꯥꯏ dx ꯍꯥꯏꯔꯒ ꯑꯩꯈꯣꯏꯒꯤ ꯐꯪꯁꯟ fx ꯍꯥꯏꯕ ꯐꯪꯁꯟ ꯑꯃꯈꯛ ꯂꯩꯔꯦ ꯈꯜꯂꯁꯦ꯫ ꯃꯉꯣꯟꯗ ꯗꯦꯔꯤꯚꯦꯇꯤꯞ ꯂꯧꯕꯁꯦ ꯏꯀ꯭ꯋꯦꯜ ꯇꯨ ꯁ꯭ꯃꯣꯜ fx ꯇꯥꯔꯦꯅ ꯈꯜꯂꯣ꯫ ꯑꯗꯨꯗꯤ ꯍꯥꯏꯔꯤꯕ fx ꯇꯨꯗ c ꯍꯥꯏꯅ ꯀꯣꯟꯁꯇꯦꯟ ꯑꯃ ꯍꯥꯞꯄꯝꯃꯒꯁꯨ ꯑꯗꯨꯝ ꯀꯅꯥ ꯑꯗꯨꯝ ꯇꯥꯒꯅꯦꯕ? fx ꯇꯥꯒꯅꯦꯕ꯫ ꯑꯗꯨꯅ fx ꯁꯤꯒꯤ ꯑꯦꯟꯇꯤ ꯗꯦꯔꯤꯚꯦꯇꯤꯞ ꯍꯥꯏꯕꯁꯤ ꯀꯅꯥꯅꯣ ꯍꯪꯉꯒꯗꯤ ꯀꯅꯥ ꯈꯨꯝꯃꯅꯦꯕ? ꯁꯤꯒꯤ ꯀꯦꯄꯤꯇꯦꯜ fx plus c ꯍꯥꯏꯅ ꯄꯨꯂꯞ꯫ ꯃꯁꯤꯒꯤ c ꯁꯦ ꯑꯩꯈꯣꯏꯅ ꯀꯔꯤ ꯍꯥꯏꯅ ꯈꯪꯅꯒꯅꯤ ꯍꯥꯏꯕ ꯃꯇꯝꯗ ꯀꯣꯟꯁꯇꯦꯟ ꯑꯣꯐ ꯏꯟꯇꯤꯒ꯭ꯔꯦꯁꯟ ꯍꯥꯏꯅ ꯈꯪꯅꯒꯅꯦꯕ ꯃꯁꯤꯁꯤꯃ꯫ ꯑꯗꯨꯗꯤ ꯁꯤꯝꯕꯣꯂꯤꯀꯦꯂꯤ ꯃꯁꯤ ꯀꯃꯥꯏꯅ ꯗꯤꯅꯣꯠ ꯇꯧꯒꯗꯒꯦ? ꯗꯦꯔꯤꯚꯦꯇꯤꯞ ꯍꯥꯏꯕꯗꯨꯕꯨꯗꯤ ꯗꯤꯅꯣꯠ ꯇꯧꯕ ꯑꯩꯈꯣꯏ ꯂꯩꯔꯦ꯫ ꯑꯗꯨꯒ ꯏꯟꯇꯤꯒ꯭ꯔꯦꯜ ꯅꯠꯇ꯭ꯔꯒ ꯑꯦꯟꯇꯤ ꯗꯦꯔꯤꯚꯦꯇꯤꯞ ꯄꯨꯊꯣꯛꯄꯁꯤ ꯁꯤꯝꯕꯣꯂꯤꯀꯦꯂꯤ ꯀꯃꯥꯏꯅ ꯗꯤꯅꯣꯠ ꯇꯧꯒꯗꯒꯦ ꯍꯥꯏꯕ ꯃꯇꯝꯗ, ꯁꯣꯝꯒꯤ ꯏꯟꯇꯤꯒ꯭ꯔꯦꯁꯟ ꯁꯤꯝꯕꯣꯜ ꯑꯁꯤꯅꯤꯀꯣ, ꯏꯟꯇꯤꯒ꯭ꯔꯦꯜ ꯍꯥꯏꯔꯤꯅꯤꯀꯣ ꯁꯤ ꯁꯤꯝꯕꯣꯜꯁꯦ, fx dx꯫ dx ꯀꯥꯏꯁꯤꯅ with respect to x, ꯍꯥꯏꯗꯤ x ꯀꯤ ꯔꯦꯁꯄꯦꯛꯇ ꯏꯟꯇꯤꯒ꯭ꯔꯦꯜ ꯂꯧꯔꯅꯤ ꯍꯥꯏꯔꯤꯅꯦꯕ꯫ ꯑꯗꯨꯗꯤ ꯃꯁꯤꯁꯦ ꯀꯅꯥꯒ ꯇꯥꯗꯣꯔꯤꯕ ꯁꯤꯁꯦ? fx plus c ꯍꯥꯏꯅ ꯁꯨꯃꯥꯏꯅ ꯇꯧꯔꯒ ꯇꯥꯏ ꯍꯥꯏꯅ ꯁꯨꯃꯥꯏꯅ ꯇꯧꯔꯒ ꯊꯝꯗꯣꯏꯅꯦꯕ꯫ ꯁꯤꯝꯕꯣꯜꯒꯤ ꯋꯥꯅꯤ, ꯃꯁꯤꯒꯤ ꯁꯤꯝꯕꯣꯜꯁꯤ ꯍꯣꯜ ꯆꯦꯞꯇꯔꯁꯤꯒꯤ ꯑꯗꯨꯝ ꯁꯤꯖꯤꯟꯅꯗꯧꯔꯕꯅꯤ꯫ ꯁꯤꯒꯤ s ꯁꯥꯡꯂꯞ ꯇꯧꯕ ꯃꯥꯟꯕꯁꯦ, ꯃꯁꯤꯁꯤꯅꯦ ꯑꯩꯈꯣꯏꯅ ꯏꯟꯇꯤꯒ꯭ꯔꯦꯜ ꯑꯣꯐ fx ꯄꯥꯕꯒꯤ ꯃꯑꯣꯡꯗꯅꯤꯀꯣ ꯍꯥꯏꯁꯦ, integral of fx with respect to x ꯍꯥꯏꯅ ꯁꯨꯃꯥꯏꯅ ꯄꯥꯒꯅꯦꯕ꯫ ꯑꯗꯨꯒ ꯃꯁꯤꯒꯤ ꯃꯅꯨꯡꯁꯤꯗ ꯌꯥꯎꯔꯤꯕꯁꯤꯡꯁꯤꯒꯤ ꯃꯥꯏ ꯇꯣꯉꯥꯟ ꯇꯣꯉꯥꯟꯕ ꯃꯃꯤꯡ ꯂꯣꯏ ꯂꯩ, ꯃꯗꯨꯁꯨ ꯅꯣꯏ ꯂꯥꯏꯔꯤꯛꯇꯗꯤ ꯑꯗꯨꯝ ꯌꯥꯎꯕꯅꯤ꯫ ꯑꯍꯥꯟꯕꯗ ꯃꯁꯤꯒꯤ ꯏꯟꯇꯤꯒ꯭ꯔꯦꯜꯁꯤꯒꯤ ꯃꯅꯨꯡꯗ ꯌꯥꯎꯔꯤꯕ fx ꯍꯥꯏꯕ ꯐꯪꯁꯟꯁꯦ, ꯃꯁꯤ ꯑꯩꯈꯣꯏꯅ ꯏꯟꯇꯤꯒ꯭ꯔꯥꯟꯒꯁꯨ ꯍꯥꯏ꯫ ꯑꯗꯒꯤ ꯃꯁꯤꯗ ꯌꯥꯎꯔꯤꯕ x ꯁꯦ, ꯃꯁꯤꯁꯤꯅ ꯚꯦꯔꯤꯑꯦꯕꯜ ꯑꯣꯐ ꯏꯟꯇꯤꯒ꯭ꯔꯦꯁꯟ, ꯑꯗꯒꯤ ꯋꯥꯍꯩꯁꯦ ꯏꯟꯇꯤꯒ꯭ꯔꯦꯠ ꯀꯥꯏꯅ ꯁꯤꯖꯤꯟꯅꯕ, ꯏꯟꯇꯤꯒ꯭ꯔꯦꯠ ꯀꯥꯏꯁꯦ ꯁꯤꯒꯤ ꯏꯟꯇꯤꯒ꯭ꯔꯦꯜꯁꯦ ꯄꯨꯊꯣꯛꯎ, ꯑꯦꯟꯇꯤꯗꯦꯔꯤꯚꯦꯇꯤꯞ ꯄꯨꯊꯣꯛꯎ, ꯄ꯭ꯔꯤꯃꯤꯇꯤꯞ ꯄꯨꯊꯣꯛꯎ ꯀꯥꯏꯅ ꯍꯥꯏ, ꯏꯟꯇꯤꯒ꯭ꯔꯦꯠ ꯍꯥꯏꯅꯦꯕ ꯁꯤ꯫ ꯑꯗꯒꯤ ꯃꯊꯛꯇ ꯏꯟꯇꯤꯒ꯭ꯔꯦꯁꯟꯒ ꯍꯥꯏꯅ ꯍꯥꯏꯕꯁꯤꯅ ꯁꯤꯗ ꯄꯜꯂꯤꯁꯦ꯫ ꯏꯟꯇꯤꯒ꯭ꯔꯦꯁꯟꯒ ꯍꯥꯏꯁꯤꯅ ꯃꯗꯨ ꯄꯨꯊꯣꯛꯄꯒꯤ ꯄ꯭ꯔꯣꯁꯦꯁꯇꯨꯕꯨꯅꯦꯕ ꯑꯩꯈꯣꯏ ꯏꯟꯇꯤꯒ꯭ꯔꯦꯁꯟ ꯍꯥꯏꯔꯤꯁꯦ꯫ ꯑꯗꯒꯤ ꯑꯃꯨꯛ ꯑꯩꯈꯣꯏꯗ ꯂꯩꯈ꯭ꯔꯦ, ꯍꯥꯏꯗꯤ ꯀꯣꯟꯁꯇꯦꯟ ꯑꯣꯐ ꯏꯟꯇꯤꯒ꯭ꯔꯦꯁꯟ, ꯁꯤꯁꯦ, ꯁꯤ ꯃꯃꯤꯡ ꯑꯗꯨꯝ ꯂꯩꯔꯦ꯫ ꯁꯨꯃꯥꯏꯅ ꯇꯧꯔꯒ ꯃꯥꯒꯤ ꯇꯣꯉꯥꯟ ꯇꯣꯉꯥꯟꯕ ꯃꯃꯤꯡ ꯅꯣꯏ ꯂꯥꯏꯔꯤꯛꯇꯁꯨ ꯇꯦꯕꯜ ꯑꯣꯏꯅ ꯑꯗꯨꯝ ꯄꯤꯔꯒ ꯂꯩꯔꯕꯅꯤ꯫ ꯑꯗꯨꯅ ꯍꯧꯖꯤꯛ ꯁꯤꯒꯤ ꯏꯟꯇꯤꯒ꯭ꯔꯦꯜꯁꯤꯗ ꯇꯝꯗꯣꯔꯤꯁꯦ ꯉꯁꯥꯏꯒꯤ ꯗꯦꯔꯤꯚꯦꯇꯤꯞ ꯍꯥꯏꯕ ꯄꯔꯥꯗꯨꯗ ꯑꯩꯈꯣꯏꯒꯤ ꯔꯤꯖꯜ ꯃꯌꯥꯝ ꯑꯃ ꯂꯩꯈꯤ꯫ ꯃꯗꯨꯒꯤ ꯔꯤꯖꯜꯗꯨꯒꯤ ꯁꯤꯡꯗꯨ ꯐꯖꯅ ꯈꯪꯉꯒꯗꯤ ꯏꯟꯇꯤꯒ꯭ꯔꯦꯜꯒꯤꯗꯤ ꯌꯥꯝ ꯂꯥꯏꯔꯦ, ꯄꯨꯔꯥ ꯑꯣꯄꯣꯖꯤꯠ ꯂꯥꯛꯀꯗꯣꯏꯅꯤ꯫ ꯍꯥꯏꯕꯗꯤ ꯄꯨꯂꯞ ꯑꯣꯏꯅ ꯏꯊꯣꯛꯄꯒꯤ ꯈꯨꯗꯣꯡꯆꯥꯕꯗꯤ ꯂꯩꯇ꯭ꯔꯦ, ꯂꯥꯏꯔꯤꯛꯇꯁꯨ ꯐꯖꯅ ꯌꯥꯎꯔꯕꯅꯤ꯫ ꯈꯨꯗꯝ ꯑꯣꯏꯅ ꯑꯃꯅꯤꯗꯪ ꯍꯥꯏꯒꯦ꯫ ꯑꯩꯈꯣꯏꯗꯤ ꯗꯦꯔꯤꯚꯦꯇꯤꯞꯇ ꯕꯦꯁ ꯇꯧꯔꯒ ꯑꯗꯨꯝ ꯍꯥꯏꯁꯤꯀꯣ꯫ ꯗꯦꯔꯤꯚꯦꯇꯤꯞꯀꯤ ꯐꯣꯔꯃꯨꯂꯥꯁꯤꯡꯗꯣ ꯈꯪꯉꯗꯤ ꯏꯟꯇꯤꯒ꯭ꯔꯦꯜꯒꯤꯗꯤ ꯌꯥꯝ ꯂꯥꯏ ꯍꯥꯏꯕꯗꯨꯅꯤ꯫ ꯍꯥꯏꯕꯗꯤ d ꯕꯥꯏ dx ꯍꯥꯏꯔꯒ ꯑꯩꯈꯣꯏꯗ ꯁꯥꯏꯟ xꯀꯤ ꯗꯦꯔꯤꯚꯦꯇꯤꯞꯁꯦ ꯀꯣꯁ x ꯇꯥꯏ ꯍꯥꯏ꯫ ꯈꯔ ꯑꯗꯨꯝ ꯏꯊꯣꯛꯁꯤꯀꯣ꯫ ꯑꯗꯒꯤ d ꯕꯥꯏ dx ꯍꯥꯏꯔꯒ ꯑꯩꯈꯣꯏ e two ꯗꯤ ꯄꯋꯥꯔ xꯀꯁꯤ ꯀꯅꯥ ꯇꯥꯕꯁꯦ? e two ꯗꯤ ꯄꯋꯥꯔ x ꯇꯥꯏꯒ ꯍꯥꯏ꯫ ꯑꯗꯒꯤ d ꯕꯥꯏ dxꯀ ꯍꯥꯏꯔꯒ ꯑꯩꯈꯣꯏꯅ ꯇꯦꯟ x, ten xꯀꯁꯤ ꯀꯌꯥ ꯇꯥꯕꯁꯦ? ꯁꯦꯛ ꯁ꯭ꯀ꯭ꯋꯥꯔ x ꯇꯥꯏ ꯀꯥꯏꯅ ꯁꯨꯃꯥꯏꯅ ꯂꯩꯔꯦꯕ ꯈꯔ꯫ ꯑꯗꯨꯗꯤ ꯑꯩꯅ ꯂꯧꯈꯠꯂꯤꯁꯤ ꯈꯔ ꯈꯛꯀꯤ ꯋꯥꯅꯤꯀꯣ꯫ ꯃꯗꯨꯗ ꯑꯃꯨꯛ ꯁꯣꯝꯗꯒꯤ ꯑꯃꯨꯛ ꯏꯟꯇꯤꯒ꯭ꯔꯦꯜ ꯂꯧꯗꯣꯏꯅꯤ꯫ Integral cos x dx equal to ꯍꯥꯟꯅꯒꯤ ꯀꯅꯥ? Sign x꯫ But ꯑꯗꯨꯕꯨ ꯄ꯭ꯂꯁ c ꯍꯥꯏꯕ ꯑꯃꯇꯪꯗꯤ ꯍꯥꯞꯄꯝꯒꯅꯤ꯫ ꯃꯊꯪꯗ ꯁꯣꯝꯒꯤꯁꯨ integral e to the power x dx equal to, ꯃꯥꯁꯤ ꯀꯅꯥꯗꯒꯤ ꯂꯥꯛꯄꯅꯦꯕ? e to the power xꯇꯒꯤ ꯂꯥꯛꯄꯅꯤ꯫ ꯃꯥꯁꯤ ꯑꯗꯨꯝ ꯀꯌꯥ ꯇꯥꯔꯦꯕ? e to the power x plus c꯫ ꯑꯗꯒꯤ ꯏꯟꯇꯤꯒ꯭ꯔꯦꯜ ꯁꯤꯒꯤ sec square x, sec square x dx, ꯁꯤꯒꯤ ꯑꯗꯨꯝ ꯀꯌꯥ ꯇꯥꯔꯦꯕ? ꯁꯤꯒꯤꯅ ꯇꯦꯟ x plus c ꯍꯥꯏꯅ ꯁꯨꯃꯥꯏꯅ ꯇꯧꯔꯒ ꯗꯦꯔꯤꯚꯦꯇꯤꯞꯇꯒꯤ ꯇꯥꯔꯛꯄ ꯔꯤꯖꯜꯁꯤꯡꯗꯨ ꯈꯪꯉꯗꯤ ꯃꯥꯒꯤ ꯑꯃꯨꯛ ꯏꯟꯇꯤꯒ꯭ꯔꯦꯜ ꯂꯧꯕꯗ ꯍꯥꯟꯅꯩꯗꯨ ꯑꯗꯨꯝ ꯇꯥꯏ ꯍꯥꯏꯕꯁꯤ ꯃꯈꯣꯏ ꯑꯗꯨꯝ ꯑꯣꯜꯃꯣꯁ ꯑꯩꯈꯣꯏ ꯗꯦꯔꯤꯚꯦꯇꯤꯞꯇ ꯂꯩꯈꯤꯕ ꯐꯣꯔꯃꯨꯂꯥ ꯀꯃꯟ ꯑꯣꯏꯅ ꯁꯤꯖꯤꯟꯅꯈꯤꯕ ꯁꯥꯏꯟꯒꯤ, ꯀꯣꯁꯀꯤ, ꯇꯦꯟꯒꯤ, ꯁꯦꯛꯀꯤ ꯂꯩꯈꯤꯕ ꯃꯌꯥꯝꯗꯨꯒꯤ ꯏꯟꯇꯤꯒ꯭ꯔꯦꯜꯒꯤ ꯚꯦꯂꯨ ꯄꯨꯊꯣꯛꯄ ꯃꯇꯝꯗ ꯑꯗꯨꯝ ꯁꯤꯖꯤꯟꯅꯕ ꯑꯗꯨꯝ ꯌꯥꯔꯅꯦꯕ꯫ ꯃꯁꯤꯃ ꯑꯩꯈꯣꯏꯒꯤ ꯂꯥꯏꯔꯤꯛꯇꯁꯨ ꯑꯩꯈꯣꯏꯒꯤ ꯐꯣꯔꯃꯨꯂꯥ ꯑꯣꯏꯅ ꯁꯥꯡꯅ ꯑꯗꯨꯝ ꯄꯤꯔꯕꯅꯤ꯫ ꯑꯗꯨꯒ ꯍꯣꯔꯦꯟ ꯑꯪꯀ ꯍꯣꯠꯂꯛꯄ ꯀꯥꯟꯗꯁꯨ ꯃꯊꯪ ꯃꯊꯪ ꯑꯗꯨꯝ ꯐꯣꯔꯃꯨꯂꯥ ꯃꯆꯥ ꯃꯆꯥ ꯁꯤꯖꯤꯟꯅꯔꯛꯄꯗ ꯑꯗꯨꯝ ꯈꯪꯕ ꯉꯝꯃꯛꯀꯅꯤꯀꯣ꯫ ꯑꯗꯨꯒ ꯑꯩꯈꯣꯏꯒꯤ ꯄ꯭ꯔꯣꯄꯔꯇꯤ ꯈꯔꯈꯛ ꯂꯥꯏꯔꯤꯛꯇ ꯄꯤꯔꯤ, ꯃꯗꯨꯒꯤ ꯄ꯭ꯔꯨꯐꯁꯨ ꯑꯗꯨꯝ ꯌꯥꯎꯕꯅꯤ꯫ ꯑꯗꯣ ꯄ꯭ꯔꯣꯄꯔꯇꯤ ꯃꯌꯥꯝꯗꯨ ꯅꯩꯅꯕꯒꯤ ꯃꯇꯝꯗꯤ ꯁꯤꯗ ꯂꯩꯔꯣꯏ꯫ ꯃꯔꯝ ꯑꯗꯨꯅ ꯈꯔ ꯑꯗꯨꯝ ꯃꯔꯨ ꯑꯣꯏꯕ ꯍꯥꯏꯇꯥꯔꯦꯀꯣ, ꯄ꯭ꯔꯣꯄꯔꯇꯤꯁꯤꯡꯁꯦ ꯃꯔꯨ ꯑꯣꯏꯕ ꯍꯥꯏꯕꯗꯤ ꯑꯗꯨ ꯈꯪꯍꯧꯕꯅ ꯀꯥꯟꯅꯕ ꯍꯣꯔꯦꯟ ꯍꯣꯠꯄꯗ ꯑꯗꯨꯝ ꯌꯥꯎꯔꯛꯀꯗꯕ ꯍꯥꯏꯇꯥꯔꯦꯀꯣ꯫ ꯍꯥꯏꯕꯗꯤ ꯐꯪꯁꯟꯁꯦ ꯃꯥꯅ ꯄ꯭ꯔꯣꯄꯔꯇꯤ ꯑꯩꯅ ꯃꯔꯨ ꯑꯣꯏꯕ ꯍꯥꯏꯁꯦ ꯀꯔꯝꯕꯅꯣ ꯍꯥꯏ ꯇꯥꯔꯒꯗꯤ, ꯐꯪꯁꯟꯁꯦ ꯑꯅꯤ ꯄ꯭ꯂꯁ ꯇꯧꯕꯒꯤ ꯃꯑꯣꯡꯗ ꯂꯩꯕ, gx ꯍꯥꯏꯕ ꯐꯪꯁꯟ ꯑꯃꯒ fx ꯍꯥꯏꯕ ꯐꯪꯁꯟ ꯑꯃꯒ, ꯃꯈꯣꯏ ꯑꯅꯤꯁꯤ ꯄ꯭ꯂꯁ ꯇꯧꯕꯒꯤ ꯃꯑꯣꯡꯗ ꯂꯩꯕ꯫ ꯃꯈꯣꯏꯁꯤ ꯏꯟꯇꯤꯒ꯭ꯔꯦꯁꯟ ꯂꯧꯗꯣꯔꯦ ꯈꯜꯂꯁꯦꯕ, ꯃꯈꯣꯏ ꯑꯅꯤꯒꯤ ꯄ꯭ꯂꯁ ꯇꯧꯕꯁꯤꯗ꯫ ꯑꯗꯨꯗꯤ ꯃꯥꯅ ꯁꯤꯗ ꯇꯣꯉꯥꯟ ꯇꯣꯉꯥꯟꯅ fxꯇ ꯑꯃꯨꯛ ꯂꯧꯕ, ꯑꯗꯨꯒ ꯇꯣꯉꯥꯟ ꯇꯣꯉꯥꯟꯅ ꯀꯅꯥꯗ? gxꯇ ꯑꯃꯨꯛ, dx ꯑꯃꯨꯛ ꯋꯥꯠꯂꯦꯀꯣ ꯁꯤꯗ꯫ ꯁꯨꯃꯥꯏꯅ ꯇꯧꯔꯒ ꯇꯣꯉꯥꯟ ꯇꯣꯉꯥꯟ ꯂꯧꯕ ꯌꯥꯏ ꯍꯥꯏꯕꯗꯨꯅꯤ꯫ ꯑꯗꯒꯤ ꯃꯥꯏꯅꯁ ꯂꯩꯔꯝꯃꯒꯁꯨ ꯌꯥꯔꯦ, ꯑꯗꯨꯝ ꯇꯣꯉꯥꯟ ꯇꯣꯉꯥꯟ ꯂꯧꯕ ꯌꯥꯔꯦ꯫ ꯑꯗꯒꯤ ꯏꯟꯇꯨꯒ ꯗꯤꯚꯥꯏꯠꯀ ꯂꯩꯔꯝꯕꯒꯤꯗꯤ ꯎꯄꯥꯏ ꯂꯩꯇ꯭ꯔꯦ꯫ ꯑꯗ ꯏꯟꯇꯨꯒꯤꯗꯤ ꯐꯖꯅ ꯂꯥꯛꯈꯤꯅꯤ, ꯏꯟꯇꯤꯒ꯭ꯔꯦꯁꯟ ꯕꯥꯏ ꯄꯥꯔꯠꯁ ꯀꯥꯏꯅ ꯂꯥꯛꯈꯤꯅꯤ, ꯃꯈꯜ ꯃꯈꯜ ꯂꯧꯕꯒꯤ ꯃꯌꯥꯝ ꯇꯝꯃꯛꯈꯤꯅꯤ꯫ ꯃꯊꯪꯗ, ꯃꯊꯪꯒꯤ ꯄ꯭ꯔꯣꯄꯔꯇꯤ ꯑꯃꯗꯨꯅ ꯑꯃꯨꯛ ꯐꯪꯁꯟꯁꯤ ꯀꯩꯒꯨꯝꯕ ꯀꯣꯟꯁꯇꯦꯟ ꯑꯃꯅ ꯏꯟꯇꯨ ꯇꯧꯕꯒꯤ ꯃꯑꯣꯡꯗ ꯂꯩꯔꯝꯃꯒꯗꯤ, ꯍꯥꯏꯔꯤꯕ ꯀꯣꯟꯁꯇꯦꯟꯗꯨ ꯃꯄꯥꯟꯗ ꯊꯥꯡꯗꯣꯔꯛꯑꯒ ꯐꯪꯁꯟꯗꯨꯗ ꯗꯥꯏꯔꯦꯛ ꯑꯣꯏꯅ ꯏꯟꯇꯤꯒ꯭ꯔꯦꯁꯟ ꯑꯗꯨꯝ ꯂꯧꯕ ꯌꯥꯏ ꯍꯥꯏꯕꯒꯤ ꯄ꯭ꯔꯣꯄꯔꯇꯤꯅꯤ꯫ ꯑꯗꯨꯒ ꯄ꯭ꯔꯣꯄꯔꯇꯤ ꯑꯅꯤꯁꯦ ꯀꯝꯕꯥꯏꯟ ꯇꯧꯔꯒ ꯍꯥꯏꯇꯥꯔꯦ, ꯃꯁꯤ ꯀꯝꯕꯥꯏꯟ ꯇꯧꯔꯒ ꯐꯪꯁꯟꯁꯦ ꯃꯌꯥꯝ ꯑꯃ ꯄ꯭ꯂꯁ ꯇꯧꯕ, f1x, f2x, ꯁꯨꯝ ꯃꯌꯥꯝ ꯑꯃ ꯄ꯭ꯂꯁ ꯇꯧ ꯂꯩꯔꯦ꯫ ꯐꯪꯁꯟꯁꯤ fn ꯃꯌꯥꯝ ꯈꯔ ꯂꯩꯔꯦ ꯈꯜꯂꯁꯦ, ꯃꯁꯤꯡ ꯐꯪꯁꯟ ꯈꯔ꯫ ꯀꯔꯤꯒꯨꯝꯕ ꯀꯣꯟꯁꯇꯦꯟ ꯑꯃꯃꯝꯅ ꯍꯥꯏꯇꯥꯔꯦ, k1, k2 ꯁꯨꯃꯥꯏꯅ ꯏꯟꯇꯨ ꯇꯧꯔꯒ ꯂꯩꯔꯦꯕ꯫ ꯑꯗꯨꯒ ꯄ꯭ꯂꯁ ꯇꯧꯕ ꯃꯣꯏꯁꯦ꯫ ꯃꯥꯏꯅꯁꯄꯨ ꯑꯣꯏꯔꯣ, ꯄ꯭ꯂꯁꯄꯨ ꯑꯣꯏꯔꯣ, ꯏꯌꯥ ꯌꯥꯔꯦꯀꯣ꯫ ꯑꯗꯣ ꯏꯟꯇꯤꯒ꯭ꯔꯦꯁꯟ ꯂꯧꯕ ꯃꯇꯝꯗ ꯉꯁꯥꯏ ꯄ꯭ꯔꯣꯄꯔꯇꯤ ꯑꯅꯤꯁꯤ ꯁꯤꯖꯤꯟꯅꯔꯒ ꯇꯣꯉꯥꯟ ꯇꯣꯉꯥꯟꯅ ꯂꯧꯕ ꯌꯥꯏ ꯍꯥꯏꯕꯗꯨꯅꯦ, ꯑꯗꯨꯒ ꯀꯣꯟꯁꯇꯦꯟꯁꯤꯡꯗꯨꯅ ꯃꯄꯥꯟꯗ ꯄꯨꯊꯣꯔꯛꯄ ꯌꯥꯏ ꯍꯥꯏꯕꯗꯨ ꯑꯅꯤ ꯄꯨꯟꯁꯤꯜꯂꯒ k1 f1x dx ꯁꯨꯃꯥꯏꯅ ꯃꯊꯪ ꯃꯊꯪ ꯇꯣꯉꯥꯟ ꯇꯣꯉꯥꯟ ꯇꯧꯕ ꯌꯥꯏ ꯍꯥꯏꯕꯒꯤ ꯄ꯭ꯔꯣꯄꯔꯇꯤ ꯑꯃ꯫ ꯃꯁꯤ ꯂꯣꯏꯔꯒ ꯅꯈꯣꯏꯒꯤ ꯄꯔꯥꯗ ꯁꯨꯝ ꯗꯤꯇꯦꯜ ꯑꯣꯏꯅ ꯇꯥꯛꯄꯒꯤ ꯍꯥꯏꯔꯒꯗꯤ ꯋꯥꯠꯂꯤ꯫ ꯃꯥꯒꯤ ꯏꯟꯇꯤꯒ꯭ꯔꯦꯁꯟꯒꯤ ꯑꯣꯏꯕ ꯖꯣꯃꯦꯇ꯭ꯔꯤꯀꯦꯜ ꯏꯟꯇꯔꯄ꯭ꯔꯤꯇꯦꯁꯟ ꯇꯥꯛꯀꯗꯕ ꯂꯩꯔꯤ꯫ ꯑꯗꯒꯤ ꯏꯟꯇꯤꯒ꯭ꯔꯦꯁꯟꯒ ꯗꯦꯔꯤꯚꯦꯇꯤꯞꯀ ꯃꯁꯤꯗ ꯈꯦꯠꯅꯕ, ꯃꯥꯟꯅꯕ ꯀꯔꯤ ꯀꯔꯤ ꯂꯩꯔꯤ ꯍꯥꯏꯕꯆꯤꯡꯕ ꯑꯗꯨꯁꯨ ꯋꯥꯠꯇꯤ ꯋꯥꯠꯂꯤ꯫ ꯑꯗꯨ ꯃꯌꯥꯝꯗꯣ ꯁꯤꯗ ꯚꯤꯗꯤꯑꯣ ꯑꯣꯏꯅ ꯅꯩꯅꯕꯒꯤ ꯑꯩꯈꯣꯏ ꯃꯇꯝ ꯂꯩꯔꯣꯏ꯫ ꯑꯗꯨꯅ ꯍꯧꯖꯤꯛꯀꯤꯗꯤ ꯇꯉꯥꯏ ꯐꯗꯅ ꯑꯦꯛꯁꯔꯁꯥꯏꯁꯇꯒꯤ ꯍꯥꯏꯇꯥꯔꯦꯀꯣ, ꯀꯣꯏꯁꯟ ꯈꯔ ꯑꯗꯨꯝ ꯂꯧꯈꯠꯂꯒ ꯀꯃꯥꯏ ꯀꯃꯥꯏꯅ ꯇꯧꯔꯒ ꯀꯣꯏꯁꯟꯁꯤꯡꯗꯣ ꯇꯝꯃꯤꯕ ꯈꯔꯁꯤꯒ ꯀꯃꯥꯏꯅ ꯍꯣꯠꯄ ꯌꯥꯒꯦ ꯍꯥꯏꯕꯗꯣ ꯈꯔ ꯌꯦꯡꯁꯦꯕꯀꯣ꯫ ꯍꯧꯖꯤꯛ ꯑꯦꯛꯁꯔꯁꯥꯏꯁꯇꯒꯤ ꯀꯣꯏꯁꯟꯁꯦ ꯑꯗꯨꯝ ꯂꯧꯈꯠꯄ ꯌꯥꯔꯦ꯫ ꯑꯗꯣ ꯉꯁꯤꯕꯨꯗꯤ ꯑꯍꯥꯟꯕ ꯄꯥꯔꯠꯁꯤꯒꯤ ꯑꯣꯏꯅ ꯊꯤꯑꯣꯔꯤ ꯈꯔ ꯇꯥꯛꯑꯦ, ꯑꯗꯨꯒ ꯑꯦꯛꯁꯔꯁꯥꯏꯁꯀꯤ ꯀꯣꯏꯁꯟ ꯑꯃ ꯑꯅꯤꯒ ꯌꯦꯡꯁꯦ, ꯑꯗꯨꯒ ꯑꯇꯩ ꯋꯥꯠꯍꯧꯔꯤꯕ ꯍꯥꯏꯇꯥꯔꯦꯀꯣ, ꯃꯔꯛꯇ ꯖꯣꯃꯦꯇ꯭ꯔꯤꯀꯦꯜ ꯏꯟꯇꯔꯄ꯭ꯔꯤꯇꯦꯁꯟ ꯋꯥꯠꯍꯧꯔꯤꯕ ꯑꯗꯨꯅ ꯇꯣꯉꯥꯟꯕ ꯚꯤꯗꯤꯑꯣ ꯑꯃ ꯑꯣꯏꯅ ꯁꯦꯝꯃꯒ ꯑꯗꯨꯝ ꯇꯥꯛꯂꯛꯀꯦ꯫ ꯍꯧꯖꯤꯛꯀꯤꯗꯤ ꯑꯦꯛꯁꯔꯁꯥꯏꯁꯁꯦ ꯈꯔ ꯑꯗꯨꯝ ꯍꯧꯁꯦꯕꯀꯣ꯫ ꯑꯦꯛꯁꯔꯁꯥꯏꯁꯀꯤ ꯑꯍꯥꯟꯕ ꯀꯣꯏꯁꯟ ꯅꯝꯕꯔ 1ꯗꯒꯤꯅ 5 ꯐꯥꯎ ꯍꯥꯏꯇꯥꯔꯦꯀꯣ꯫ ꯃꯁꯤꯁꯦ ꯕꯥꯏ ꯃꯦꯊꯠ ꯑꯣꯐ ꯏꯟꯁꯄꯦꯛꯁꯟꯅ ꯏꯟꯇꯤꯒ꯭ꯔꯦꯜ, ꯃꯣꯏ ꯑꯦꯟꯇꯤ ꯗꯦꯔꯤꯚꯦꯇꯤꯚ ꯍꯥꯏꯕꯗꯤ ꯏꯟꯇꯤꯒ꯭ꯔꯦꯜ ꯄꯨꯊꯣꯛꯑꯣ ꯍꯥꯏ꯫ ꯑꯗꯣ ꯕꯥꯏ ꯃꯦꯊꯠ ꯑꯣꯐ ꯏꯟꯁꯄꯦꯛꯁꯟ ꯍꯥꯏꯕꯗꯤ ꯊꯤ ꯍꯨꯝꯃꯒ ꯑꯗꯨꯝ ꯄꯨꯊꯣꯛꯑꯣ ꯍꯥꯏꯕꯒꯤ ꯃꯑꯣꯡꯅꯤ, ꯗꯥꯏꯔꯦꯛ ꯏꯟꯇꯤꯒ꯭ꯔꯦꯜꯒꯤ ꯐꯣꯔꯃꯨꯂꯥ ꯄꯥꯟꯗꯕꯤꯗ꯫ ꯑꯗꯣ ꯃꯁꯤꯁꯦ ꯍꯌꯦꯡ ꯏꯟꯇꯤꯒ꯭ꯔꯦꯁꯟꯒꯤ ꯑꯩꯈꯣꯏꯒꯤ ꯐꯣꯔꯃꯨꯂꯥꯒ ꯄꯥꯜꯂꯒ ꯏꯟꯇꯤꯒ꯭ꯔꯦꯁꯟ ꯂꯧꯕꯒ ꯍꯩꯔ ꯃꯇꯝꯗꯗꯤ ꯌꯥꯝ ꯂꯥꯏꯕ ꯀꯣꯏꯁꯟ ꯑꯣꯏꯗꯧꯔꯤꯕꯅꯤ꯫ ꯍꯧꯖꯤꯛꯄꯨꯗꯤ ꯀꯣꯏꯊꯤ ꯊꯤꯗꯣꯏꯅꯤ, ꯀꯅꯥꯒꯤ ꯗꯦꯔꯤꯚꯦꯇꯤꯞꯇꯒꯤ ꯇꯥꯔꯛꯄꯅꯣ ꯀꯥꯏꯅ ꯊꯤꯗꯣꯏꯅꯦꯕꯀꯣ꯫ ꯏꯁꯝ ꯁꯝꯅ ꯀꯣꯏꯁꯟ ꯅꯝꯕꯔ 1 ꯍꯥꯏꯔꯦ꯫ ꯀꯣꯏꯁꯟ ꯅꯝꯕꯔ 1ꯁꯤ ꯑꯩꯈꯣꯏ ꯁꯥꯏꯟ ꯇ꯭ꯋꯥꯏꯁ ꯑꯦꯛꯁꯀꯤ ꯑꯦꯟꯇꯤ ꯗꯦꯔꯤꯚꯦꯇꯤꯞ ꯄꯨꯊꯣꯛꯑꯣ ꯍꯥꯏꯕꯅꯤ꯫ ꯁꯥꯏꯟ ꯇ꯭ꯋꯥꯏꯁ ꯑꯦꯛꯁꯁꯤ ꯀꯅꯥꯒꯤ ꯗꯦꯔꯤꯚꯦꯇꯤꯞꯇꯒꯤ ꯇꯥꯔꯛꯄꯅꯣ ꯍꯥꯏꯕꯁꯤꯅꯦꯕ ꯑꯩꯈꯣꯏꯗ ꯄꯨꯊꯣꯛꯇꯣꯔꯤꯁꯦ꯫ ꯑꯗꯨꯅ ꯃꯥꯁꯤ ꯀꯅꯥꯒꯤ ꯗꯦꯔꯤꯚꯦꯇꯤꯞ ꯇꯥꯔꯛꯄꯅꯣ ꯍꯥꯏꯕꯁꯤ ꯏꯁꯝ ꯁꯝꯅ ꯇ꯭ꯋꯥꯏꯁ ꯑꯦꯛꯁꯀꯤ ꯋꯥꯔꯤ ꯇꯣꯛꯈ꯭ꯔꯒ ꯃꯥꯁꯤ ꯀꯣꯁꯇꯒꯤ ꯁꯥꯏꯟ ꯂꯥꯛꯑꯦꯁꯦ ꯈꯪꯉꯦꯕꯀꯣ꯫ ꯑꯗꯨꯅ ꯑꯩꯈꯣꯏꯗ ꯂꯥꯛꯇꯣꯏꯁꯦ d by dx ꯍꯥꯏꯔꯒ ꯀꯣꯁ ꯇ꯭ꯋꯥꯏꯁ ꯑꯦꯛꯁ ꯂꯧꯔꯒ ꯌꯦꯡꯉꯤꯅꯦꯀꯣ꯫ ꯀꯣꯁ ꯇ꯭ꯋꯥꯏꯁ ꯑꯦꯛꯁ ꯁꯤ ꯂꯧꯕ ꯃꯇꯝꯗ ꯑꯩꯈꯣꯏꯗ ꯂꯩꯔꯤꯗꯣ ꯀꯣꯁꯀꯤ ꯑꯩꯈꯣꯏꯗ ꯆꯦꯟ ꯔꯨꯜꯒ ꯄꯥꯜꯂ ꯃꯇꯨꯡꯗ ꯁꯤꯗꯩ ꯇꯥꯛꯑꯔꯣꯏꯒꯦ꯫ ꯀꯌꯥ ꯇꯥꯔꯦꯕꯁꯦ? ꯃꯥꯏꯅꯁ ꯁꯥꯏꯟ ꯇ꯭ꯋꯥꯏꯁ ꯑꯦꯛꯁ ꯑꯗꯨꯒ 2 ꯑꯃꯒ ꯁꯤ ꯐꯤꯕꯝ ꯇꯥꯛꯑꯦꯕ꯫ ꯑꯗꯣ ꯑꯩꯈꯣꯏꯒꯤꯗꯤ ꯁꯥꯏꯟ ꯇ꯭ꯋꯥꯏꯁ ꯑꯦꯛꯁ ꯈꯛꯇꯅꯦꯕ ꯄꯥꯝꯃꯤꯁꯦ꯫ ꯑꯗꯨꯗꯤ ꯃꯥꯏꯅꯁ 2ꯁꯦ ꯁꯣꯝꯗ ꯄꯨꯔ ꯂꯥꯛꯑꯁꯦꯕꯀꯣ꯫ ꯑꯗꯨꯗꯤ ꯏꯝꯄ꯭ꯂꯥꯏꯁ ꯍꯥꯏꯔꯒ minus 1 by 2 d by dx cos twice x equal to ꯀꯌꯥ ꯇꯥꯔꯦ ꯁꯦ? ꯁꯥꯏꯟ ꯇ꯭ꯋꯥꯏꯁ ꯑꯦꯛꯁ ꯇꯥꯔꯦ꯫ ꯏꯝꯄ꯭ꯂꯥꯏꯁ ꯁꯤꯗꯒꯤ ꯑꯃꯨꯛ ꯑꯩꯈꯣꯏꯅ ꯁꯤ ꯀꯣꯟꯁꯇꯦꯟꯁꯤ ꯃꯅꯨꯡ ꯆꯪꯈ꯭ꯔꯒ ꯍꯥꯏꯇꯥꯔꯦꯀꯣ, d by dx ꯍꯥꯏꯔꯒ minus 1 by 2 cos twice x equal to ꯀꯌꯥ ꯇꯥꯔꯦꯕ? ꯁꯥꯏꯟ ꯇ꯭ꯋꯥꯏꯁ ꯑꯦꯛꯁ ꯇꯥꯔꯦꯕ꯫ ꯑꯗꯨꯗꯤ ꯁꯤꯒꯤ ꯗꯦꯔꯤꯚꯦꯇꯤꯞꯇ ꯁꯤ ꯇꯥꯕ ꯉꯝꯕꯅꯤꯅ, ꯗꯤꯌꯔꯐꯣꯔ ꯁꯤꯒꯤ ꯑꯦꯟꯇꯤ ꯗꯦꯔꯤꯚꯦꯇꯤꯞꯁꯤ ꯀꯅꯥ ꯇꯥꯔꯦꯕ? Minus 1 by 2 cos twice x ꯇꯥꯔꯦꯅ ꯁꯨꯃꯥꯏꯅ ꯇꯧꯔꯒ ꯁꯨꯝ ꯊꯤ ꯍꯨꯝꯃꯒ ꯄꯨꯊꯣꯛꯄ ꯍꯥꯏꯇꯥꯔꯦ꯫ ꯑꯗꯣ ꯁꯤ ꯍꯣꯔꯦꯟ ꯗꯥꯏꯔꯦꯛ ꯄꯨꯊꯣꯛꯄ ꯂꯥꯛꯈꯤꯅꯤ, ꯁꯨꯃꯥꯏꯅ ꯑꯗꯨꯝ ꯍꯣꯠꯀꯅꯤ ꯍꯥꯏꯕ ꯅꯠꯇꯦ꯫ ꯑꯗꯣ ꯑꯍꯥꯟꯕꯒꯤ ꯑꯗꯨꯝ ꯑꯩꯈꯣꯏꯒꯤ ꯗꯦꯔꯤꯚꯦꯇꯤꯞꯀ ꯑꯗꯒꯤ ꯑꯦꯟꯇꯤ ꯗꯦꯔꯤꯚꯦꯇꯤꯞ ꯍꯥꯏꯗꯤ ꯏꯟꯇꯤꯒ꯭ꯔꯦꯜꯒ ꯃꯔꯤ ꯂꯩꯅꯩ ꯍꯥꯏꯕꯗꯨ ꯇꯥꯛꯅꯕ ꯁꯨꯝ ꯄꯤꯕ ꯀꯣꯏꯁꯟꯅꯦꯕꯀꯣ꯫ ꯑꯗꯨ ꯃꯊꯪ ꯀꯣꯏꯁꯟ ꯅꯝꯕꯔ 5ꯇꯁꯨ ꯑꯗꯨꯝ ꯌꯦꯡꯁꯦ ꯀꯃꯥꯏꯅ ꯇꯧꯒꯦꯗꯣ꯫ ꯀꯣꯏꯁꯟ ꯅꯝꯕꯔ 5ꯇꯅ ꯁꯤꯗꯁꯨ ꯑꯗꯨꯝ ꯃꯑꯣꯡꯁꯦ ꯑꯗꯨꯝ ꯃꯥꯟꯅꯩ꯫ ꯀ꯭ꯋꯦꯁꯆꯟ ꯅꯝꯕꯔ 5ꯁꯤꯗ ꯂꯩꯔꯤꯁꯦ, ꯁꯤꯅ ꯑꯅꯤ ꯊꯣꯛꯅ ꯂꯩꯔꯦ꯫ ꯑꯅꯤ ꯊꯣꯛꯄꯁꯤ ꯁꯥꯏꯟ ꯇ꯭ꯋꯥꯏꯁ x ꯍꯧꯖꯤꯛꯀꯤ ꯁꯤꯒ ꯃꯥꯟꯅꯔꯦꯀꯣ꯫ ꯑꯗꯨꯒ 4 e to the power 3x ꯍꯥꯏꯕ ꯑꯃ꯫ ꯑꯗꯣ ꯁꯥꯏꯟ ꯇ꯭ꯋꯥꯏꯁ xꯁꯤꯗ ꯑꯩꯈꯣꯏ ꯄꯨꯊꯣꯛꯑ ꯂꯩꯈ꯭ꯔꯕꯅꯤꯅ ꯑꯗꯨꯝ ꯀꯃꯟ ꯑꯣꯏꯅ ꯂꯧꯔꯒꯦꯀꯣ꯫ 1ꯒ 5ꯒ ꯁꯤ 5ꯇꯁꯨ ꯑꯗꯨꯝ ꯈꯨꯝꯕ ꯌꯥꯕ, ꯍꯥꯏꯗꯤ ꯇꯣꯉꯥꯟ ꯇꯣꯉꯥꯟ ꯂꯧꯗꯣꯏꯅꯦꯕꯀꯣ꯫ ꯑꯗꯣ 5ꯁꯤꯗꯅ ꯑꯃꯨꯛ ꯑꯒꯦꯟ ꯀꯥꯏꯅ ꯍꯥꯏꯔꯒꯦꯀꯣ꯫ ꯍꯥꯏꯗꯤ ꯐꯥꯔꯁ ꯄꯥꯔꯠꯇꯨꯅ ꯁꯨꯃꯥꯏꯅ ꯏꯔꯅꯦꯕ ꯁꯤ ꯃꯑꯣꯡꯁꯤꯗ꯫ ꯑꯍꯥꯟꯕꯗ ꯁꯥꯏꯟ ꯇ꯭ꯋꯥꯏꯁ x ꯐꯪꯅꯕꯒꯤ ꯂꯝꯕꯤꯅꯦꯕ ꯑꯩꯈꯣꯏꯅ ꯊꯤꯔꯤꯁꯦ꯫ ꯃꯊꯪꯗ ꯑꯃꯨꯛ d by dx ꯍꯥꯏꯔꯒ e to the power 3x ꯑꯃꯨꯛ ꯊꯝꯃꯁꯦ꯫ e to the power 3xꯀꯤ ꯗꯦꯔꯤꯚꯦꯇꯤꯞꯁꯦ 3 e to the power 3x ꯇꯥꯕꯅꯤ꯫ ꯑꯗꯨꯗꯤ ꯑꯩꯈꯣꯏꯗꯤ e to the power 3x ꯈꯛꯇꯪ ꯄꯥꯝꯕꯅꯤꯅ, ꯁꯣꯔꯤ, 4 ꯑꯃꯒꯁꯨ ꯄꯥꯝꯃꯤꯀꯣ꯫ ꯑꯗꯨꯗꯤ ꯁꯨꯃꯥꯏꯅ ꯇꯧꯔꯁꯦ꯫ 3ꯁꯦ ꯍꯥꯟꯅ ꯁꯨꯝ ꯄꯨꯔꯛꯑꯁꯦꯕꯀꯣ꯫ ꯑꯗꯨꯗꯤ 1 by 3 d by dx e to the power 3x equal to e to the power 3x ꯂꯩꯔꯦ꯫ ꯑꯗꯣ ꯑꯩꯈꯣꯏꯗꯤ 4 e to the power 3x ꯄꯥꯝꯕꯅꯤꯅ ꯕꯣꯊ ꯁꯥꯏꯗꯇ 4 ꯏꯟꯇꯨ ꯇꯧꯔꯁꯦ꯫ ꯑꯗꯨꯗꯤ 4 ꯕꯥꯏ 3, ꯃꯁꯤꯁꯦ ꯀꯣꯟꯁꯇꯦꯟ ꯃꯅꯨꯡ ꯆꯪꯈꯤꯕ ꯌꯥꯔꯦꯀꯣ꯫ e to the power 3x d by dx ꯀꯌꯥ ꯇꯥꯔꯦꯕ? ꯁꯦ equal to 4 e to the power 3x꯫ ꯑꯗꯨꯗꯤ 4 e to the power 3x ꯍꯥꯏꯕꯁꯦ ꯁꯤꯒꯤ ꯗꯦꯔꯤꯚꯦꯇꯤꯞꯇꯒꯤ ꯇꯥꯔꯛꯄꯅꯦꯕ꯫ ꯑꯗꯨꯅ ꯑꯗꯒꯤ ꯁꯥꯏꯟ ꯇ꯭ꯋꯥꯏꯁ x ꯍꯥꯏꯕꯁꯤꯅ ꯁꯤꯒꯤ ꯗꯦꯔꯤꯚꯦꯇꯤꯞꯇ ꯇꯥꯔꯛꯄꯅꯦꯕ꯫ ꯑꯗꯨ ꯑꯣꯏꯇꯥꯔꯒꯗꯤ ꯍꯥꯏꯔꯤꯕ ꯃꯈꯣꯏ ꯑꯅꯤꯒꯤ ꯗꯤꯐ꯭ꯔꯦꯟꯁ ꯍꯥꯏꯇꯥꯔꯦ, ꯃꯈꯣꯏ ꯑꯅꯤꯒꯤ ꯗꯤꯐ꯭ꯔꯦꯟꯁꯇꯒꯤ ꯗꯦꯔꯤꯚꯦꯇꯤꯞ ꯂꯧꯕ ꯃꯇꯝꯗ ꯁꯤꯒ ꯁꯤꯒꯒꯤ ꯗꯤꯐ꯭ꯔꯦꯟꯁ ꯇꯥꯔꯦꯕ꯫ ꯃꯔꯝ ꯑꯗꯨꯅ ꯍꯥꯏꯕꯗꯤ d by dx ꯍꯥꯏꯔꯒ ꯉꯁꯥꯏ ꯑꯍꯥꯟꯕꯗ ꯇꯥꯈꯤꯕ minus 1 by 2 cos twice x, ꯁꯤꯁꯤꯅ ꯁꯥꯏꯟ ꯇ꯭ꯋꯥꯏꯁ x ꯇꯥꯕ ꯉꯝꯕꯗꯨꯅꯦꯕꯀꯣ꯫ ꯑꯗꯨꯒ minus 4 by 3 e to the power 3x, ꯁꯤꯁꯤꯅ ꯑꯃꯨꯛ ꯁꯤꯒꯤ 4 e to the power 3x ꯇꯥꯍꯟꯕ ꯉꯝꯕ ꯐꯪꯁꯟꯗꯨꯅꯦꯕꯀꯣ꯫ ꯃꯈꯣꯏ ꯑꯅꯤ ꯗꯦꯔꯤꯚꯦꯇꯤꯞ ꯂꯧꯕ ꯃꯇꯝꯗ ꯀꯌꯥ ꯇꯥꯔꯅꯤ ꯍꯥꯏꯕꯁꯦ 4 e to the power, sorry, ꯁꯥꯏꯟꯅ ꯍꯟꯒꯗꯕꯅꯤꯀꯣ꯫ Sine twice x minus 4 e to the power 3x ꯇꯥꯍꯟꯕ ꯉꯝꯃꯦꯕ꯫ ꯃꯔꯝ ꯑꯗꯨꯅ ꯃꯁꯤꯁꯤꯒꯤ ꯏꯟꯇꯤꯒ꯭ꯔꯦꯜ ꯅꯠꯇ꯭ꯔꯒ ꯑꯦꯟꯇꯤꯗꯦꯔꯤꯚꯦꯇꯤꯞꯁꯦ ꯁꯤ ꯇꯥꯔꯦꯅ ꯍꯥꯏꯒꯅꯦꯕ꯫ ꯑꯁꯨꯃꯥꯏꯅ ꯌꯦꯡꯕꯁꯤꯅ ꯑꯩꯈꯣꯏꯅ ꯕꯥꯏ ꯏꯟꯁꯄꯦꯛꯁꯟ ꯀꯧꯋꯦꯕ ꯁꯤ꯫ ꯑꯗꯣ ꯈꯔ ꯈꯛꯀꯤ ꯋꯥꯅꯤ ꯁꯤꯗꯤ, ꯑꯗꯨꯝ ꯑꯁꯨꯃꯥꯏꯅ ꯑꯗꯨꯝ ꯇꯧ ꯂꯩꯒꯅꯤ ꯍꯥꯏꯕ ꯅꯠꯇꯦ꯫ ꯀꯣꯏꯁꯟ ꯑꯗꯨꯝ ꯃꯈꯥ ꯑꯗꯨꯝ ꯍꯣꯠꯂꯛꯄꯗ ꯈꯔ ꯈꯪꯉꯛꯀꯅꯤ, ꯑꯗꯨꯝ ꯌꯦꯡꯁꯦ꯫ ꯑꯗꯨꯗ ꯑꯩꯈꯣꯏꯅ ꯁꯤꯗ ꯑꯃꯇꯪ ꯍꯥꯏꯔꯝꯒꯗꯕꯀꯣ, ꯍꯣꯔꯦꯟ ꯏꯟꯇꯤꯒ꯭ꯔꯦꯁꯟ ꯂꯧꯕ ꯃꯇꯝꯗ ꯐꯣꯔꯃꯨꯂꯥ ꯈꯔ ꯄꯥꯜꯂꯒ ꯍꯣꯠꯂꯛꯑꯅꯤ, ꯐꯥꯔꯁ ꯅꯝꯕꯔ 1 ꯍꯥꯏꯇꯥꯔꯦꯀꯣ꯫ ꯑꯗꯨꯒꯤ ꯐꯣꯔꯃꯨꯂꯥꯁꯤ ꯄꯥꯜꯂꯛꯄ ꯃꯇꯝꯗ ꯋꯤꯠ ꯔꯦꯁꯄꯦꯛ ꯇꯨ x ꯍꯥꯏꯔꯒ xꯇꯤ ꯂꯩꯔꯝꯗꯕ ꯌꯥꯎꯔꯛꯀꯅꯦꯕ꯫ ꯍꯥꯏꯕꯗꯤ ꯑꯩꯈꯣꯏꯒꯤ ꯗꯦꯔꯤꯚꯦꯇꯤꯞꯀꯤ ꯃꯇꯥꯡꯗꯁꯨ e to the power 3x ꯂꯩꯕꯁꯦ, ꯑꯁꯦꯡꯕꯗꯤ e to the power xꯀꯤ derivative e to the power x ꯇꯥꯏ ꯍꯥꯏꯅ ꯂꯩꯖꯕꯅꯤ꯫ ꯑꯗꯨ 3x ꯂꯩꯔꯝꯕꯁꯦ 3xꯇꯨ xꯅ ꯈꯜꯂꯒ ꯑꯩꯈꯣꯏꯅ ꯍꯣꯠꯈꯤꯑꯕ꯫ ꯑꯗꯨꯃꯥꯏꯅ ꯏꯟꯇꯤꯒ꯭ꯔꯦꯁꯟꯗꯁꯨ ꯈꯟꯕ ꯌꯥꯕ꯭ꯔꯥ ꯍꯥꯏꯕꯗꯤ ꯃꯇꯝ ꯄꯨꯝꯅꯃꯛꯇ ꯌꯥꯕꯗꯤ ꯅꯠꯇꯦ, ꯌꯥꯕ ꯃꯇꯥꯡ ꯌꯥꯎꯏ꯫ ꯀꯔꯝ ꯀꯥꯟꯗ ꯌꯥꯗꯣꯏꯅꯣ ꯍꯥꯏꯕꯗꯨꯗꯪ ꯈꯪꯉ ꯆꯠꯁꯦꯕ꯫ ꯀꯃꯥꯏꯅ ꯇꯧꯅꯤ ꯍꯥꯏꯕ ꯃꯇꯝꯗ ꯑꯦꯛꯖꯥꯝꯄꯜ ꯑꯃ ꯂꯣꯏꯅꯅ ꯍꯥꯏꯔꯛꯀꯦ꯫ ꯑꯩꯈꯣꯏꯗ ꯁꯨꯃꯥꯏꯅ ꯇꯧꯔꯒ ꯁꯥꯏꯟ ꯍꯥꯏꯔꯒ ꯁꯥꯏꯟ x square ꯍꯥꯏꯕ ꯑꯃꯒ, ꯑꯦꯛꯖꯥꯝꯄꯜꯅꯤꯀꯣ, ꯁꯥꯏꯟ ꯍꯥꯏꯔꯒ ꯇ꯭ꯋꯥꯏꯁ x ꯍꯥꯏꯕ ꯑꯃ ꯂꯩꯔꯦ꯫ ꯃꯈꯣꯏꯁꯦ ꯏꯟꯇꯤꯒ꯭ꯔꯦꯁꯟ ꯂꯧ ꯍꯥꯏꯔꯦ, ꯁꯤꯝꯕꯣꯜꯅꯤꯀꯣ ꯁꯦ, ꯏꯟꯇꯤꯒ꯭ꯔꯦꯁꯟ ꯁꯤꯝꯕꯣꯜ ꯊꯝꯕꯤꯔꯦ꯫ ꯑꯗꯨꯗꯤ ꯋꯤꯠ ꯔꯦꯁꯄꯦꯛ ꯇꯨ xꯇ ꯏꯟꯇꯤꯒ꯭ꯔꯦꯁꯟ ꯂꯧꯒꯗꯕꯁꯦ ꯁꯤꯗ x square ꯂꯩꯔꯝꯃꯤ꯫ ꯋꯤꯠ ꯔꯦꯁꯄꯦꯛ ꯇꯨ xꯇ ꯏꯟꯇꯤꯒ꯭ꯔꯦꯁꯟ ꯂꯧꯒꯗꯕꯁꯦ ꯁꯤꯗꯅ ꯇ꯭ꯋꯥꯏꯁ x ꯂꯩꯔꯝꯃꯤ꯫ x ꯃꯁꯥꯗꯤ ꯑꯃꯠꯇ ꯂꯩꯔꯝꯗ꯭ꯔꯦꯕ꯫ ꯃꯔꯝ ꯑꯗꯨꯅ ꯑꯩꯈꯣꯏ xꯅ ꯈꯜꯂꯒ ꯍꯣꯠꯄ ꯌꯥꯒꯗ꯭ꯔꯥ ꯍꯥꯏꯕꯁꯤꯅꯦꯕ ꯑꯩꯈꯣꯏꯗ ꯂꯥꯛꯇꯧꯔꯤꯁꯦ꯫ ꯑꯗꯣ ꯃꯇꯝ ꯄꯨꯝꯅꯃꯛꯇ ꯌꯥꯔꯣꯏ, ꯀꯔꯝ ꯀꯥꯟꯗ ꯌꯥꯒꯗꯒꯦ ꯍꯥꯏꯕꯗꯨꯅꯦꯕ ꯍꯧꯖꯤꯛ ꯍꯥꯏꯗꯣꯏꯁꯦ꯫ ꯅꯈꯣꯏꯅ xꯅ ꯈꯟꯗꯧꯔꯤꯕ ꯐꯪꯁꯟ ꯑꯃꯗꯤ ꯂꯩꯔꯝꯒꯅꯤ꯫ ꯁꯣꯝꯗꯅ ꯀꯅꯥꯅꯦꯕ? x ꯁ꯭ꯀ꯭ꯋꯥꯔꯁꯤ xꯅ ꯈꯟꯗꯧꯔꯤꯕꯅꯤ꯫ ꯁꯣꯝꯗꯅ ꯇ꯭ꯋꯥꯏꯁ xꯁꯦ xꯅ ꯈꯟꯗꯧꯔꯤꯕꯅꯤ꯫ ꯑꯗꯨ ꯑꯣꯏꯔꯒꯗꯤ ꯈꯜꯂꯤꯕ ꯃꯥꯒꯤ ꯗꯦꯔꯤꯚꯦꯇꯤꯞꯇꯣ ꯑꯩꯈꯣꯏ ꯍꯥꯟꯅ ꯈꯪꯗꯕ ꯌꯥꯗꯦꯕ꯫ ꯍꯥꯏꯕꯗꯤ x ꯁ꯭ꯀ꯭ꯋꯥꯔꯁꯦ ꯑꯩꯈꯣꯏꯅ xꯅ ꯈꯟꯗꯧꯔꯤꯅꯦꯀꯣ, ꯈꯟꯗꯧꯔꯤꯕ ꯃꯥꯒꯤ ꯗꯦꯔꯤꯚꯦꯇꯤꯞꯁꯦ ꯇ꯭ꯋꯥꯏꯁ x ꯇꯥꯏꯌꯦꯕ꯫ ꯁꯣꯝꯒꯤꯅ ꯑꯃꯨꯛ ꯈꯟꯗꯧꯔꯤꯕ ꯃꯥꯒꯤ ꯗꯦꯔꯤꯚꯦꯇꯤꯞꯁꯦ 2 ꯇꯥꯏꯌꯦꯕ꯫ ꯑꯗꯨꯅ ꯏꯟꯇꯤꯒ꯭ꯔꯦꯁꯟꯒꯤ ꯃꯇꯥꯡꯗꯗꯤ ꯃꯁꯨꯃꯥꯏꯅ x ꯈꯟꯕꯁꯦ ꯀꯔꯝ ꯀꯥꯟꯗ ꯌꯥꯗꯣꯏꯅꯣ ꯍꯥꯏꯕ ꯃꯇꯝꯗ, xꯅ ꯈꯟꯗꯧꯔꯤꯕ ꯐꯪꯁꯟ ꯑꯃ ꯂꯩꯔꯤꯗꯣ, ꯃꯗꯨꯒꯤ ꯗꯦꯔꯤꯚꯦꯇꯤꯞ ꯂꯧꯕ ꯃꯇꯝꯗꯅꯦ, ꯀꯩꯒꯨꯝꯕ ꯀꯣꯟꯁꯇꯦꯟ ꯑꯃ ꯇꯥꯔꯛꯑꯕ, ꯑꯗꯨ ꯑꯣꯏꯔꯒꯗꯤ ꯈꯟꯕ ꯌꯥꯔꯅꯦꯕ꯫ ꯑꯗꯨꯒ ꯁꯤꯗꯗꯤ ꯀꯣꯟꯁꯇꯦꯟ ꯇꯥꯔꯛꯇꯦꯕ, ꯇ꯭ꯋꯥꯏꯁ x ꯍꯥꯏꯅ ꯁꯝ ꯚꯦꯔꯤꯑꯦꯕꯜ ꯈꯔ ꯌꯥꯎꯔꯒ ꯇꯥꯔꯛꯑꯦꯕ꯫ ꯑꯗꯣ ꯁꯤꯗꯗꯤ ꯈꯜꯂꯒ ꯍꯣꯠꯄ ꯌꯥꯔꯣꯏꯕ꯫ ꯑꯗꯣ ꯐꯔꯦ, ꯁꯤꯗꯗꯤ ꯌꯥꯔꯅꯤ ꯍꯥꯏꯕꯗꯤ ꯁꯤꯗꯗꯤ ꯌꯥꯔꯔꯣꯏ, ꯈꯜꯂꯒ ꯍꯣꯠꯄ ꯌꯥꯔꯔꯣꯏꯀꯣ, ꯑꯇꯣꯞꯄ ꯑꯦꯅꯤ ꯃꯦꯊꯠ ꯑꯇꯣꯞꯄꯅ ꯍꯣꯠꯇꯣꯏꯅꯦꯕꯀꯣ, ꯌꯥ ꯇꯥꯔꯒꯁꯨ꯫ ꯑꯗꯨꯅ ꯁꯤꯒꯤꯗꯤ ꯈꯟꯕ ꯌꯥꯔꯕꯅꯤꯅ ꯑꯩꯈꯣꯏꯅ ꯀꯅꯥꯅꯤ ꯈꯟꯗꯣꯏꯕ? Integration sine x, sine x dx꯫ ꯁꯥꯏꯟ ꯑꯦꯛꯁꯀꯤ ꯏꯟꯇꯤꯒ꯭ꯔꯦꯁꯟ ꯃꯥꯏꯅꯁ ꯀꯣꯁ ꯑꯦꯛꯁ ꯇꯥꯏ ꯍꯥꯏꯕꯁꯦ ꯑꯩꯈꯣꯏ, ꯄ꯭ꯂꯁ ꯁꯤ ꯇꯥꯏ ꯍꯥꯏꯕꯁꯤ ꯐꯣꯔꯃꯨꯂꯥ ꯃꯛꯇ ꯌꯥꯎꯖꯕꯅꯦꯕ ꯁꯤꯁꯦ꯫ ꯑꯗꯨꯗꯤ ꯃꯁꯤꯒꯤ ꯑꯦꯛꯁꯇꯤ ꯂꯩꯇꯦ ꯁꯤꯗ, ꯑꯗꯣ ꯑꯦꯛꯁꯁꯤꯅ ꯈꯟꯗꯧꯔꯤꯕꯅꯤ꯫ ꯈꯜꯂꯕꯅꯤꯅ ꯏꯀ꯭ꯋꯦꯜ ꯇꯨ ꯍꯥꯏꯔꯒ ꯃꯥꯏꯅꯁ ꯀꯣꯁ ꯑꯦꯛꯁ ꯍꯥꯏꯅꯗꯤ ꯇꯥꯔꯅꯦꯕ꯫ ꯗꯦꯔꯤꯚꯦꯇꯤꯞꯀꯤ ꯃꯇꯥꯡꯗꯅ ꯈꯜꯂ ꯃꯇꯨꯡꯗ ꯈꯜꯂꯤꯗꯨꯒꯤ ꯗꯦꯔꯤꯚꯦꯇꯤꯞꯇꯨꯅ ꯏꯟꯇꯨ ꯇꯧꯁꯤꯜꯂꯛꯑꯦꯕ꯫ ꯑꯗꯨꯕꯨ ꯏꯟꯇꯤꯒ꯭ꯔꯦꯁꯟꯒꯤ ꯃꯇꯥꯡꯗꯗꯤ ꯈꯜꯂꯤꯕ ꯑꯦꯛꯁꯁꯤꯅ ꯈꯜꯂꯤꯗꯨꯒꯤ ꯗꯦꯔꯤꯚꯦꯇꯤꯞꯇꯨꯅꯅꯦ ꯇꯥꯔꯛꯏꯕ ꯔꯤꯖꯜꯗꯨꯗ ꯗꯤꯚꯥꯏꯠ ꯇꯧꯕꯤꯔꯝꯒꯅꯦꯕ, ꯑꯗꯨꯒ ꯄ꯭ꯂꯁ ꯁꯤ ꯍꯥꯏꯅ ꯊꯝꯒꯅꯦꯕ꯫ ꯁꯤꯁꯤꯇꯪ ꯀꯥꯎꯒꯅꯨ, ꯃꯈꯥ ꯇꯥꯕ ꯀꯣꯏꯁꯟ ꯍꯣꯠꯂꯛꯄꯗ ꯑꯗꯨꯝ ꯌꯥꯎꯔꯛꯀꯅꯤ, ꯒ꯭ꯌꯥꯟ ꯇꯥꯕ ꯑꯗꯨꯝ ꯉꯝꯒꯅꯤ, ꯀꯩꯝꯇ ꯈꯜꯂꯨꯅꯨ꯫ ꯀꯣꯏꯁꯟ ꯅꯝꯕꯔ 6ꯇꯒꯤ ꯃꯊꯪ ꯃꯊꯪ ꯑꯗꯨꯝ ꯈꯔ ꯍꯣꯠꯂꯒ ꯌꯦꯡꯁꯦꯀꯣ꯫ ꯑꯗꯨꯗꯤ ꯀꯣꯏꯁꯟ ꯅꯝꯕꯔ 6ꯇ ꯌꯦꯡꯁꯦ꯫ ꯁꯨꯃꯥꯏꯅ ꯄꯤꯔꯦ꯫ ꯄꯤꯕꯗꯣ ꯉꯁꯥꯏꯒꯤ ꯂꯩꯈꯤꯕ ꯄ꯭ꯔꯣꯄꯔꯇꯤ ꯈꯔ ꯄꯥꯟꯁꯤꯜꯂꯒ ꯑꯩꯈꯣꯏꯅ ꯁꯤꯗꯒꯤ ꯂꯥꯛꯄ ꯌꯥꯔꯤꯁꯦ, ꯐꯪꯁꯟ ꯑꯅꯤ ꯄ꯭ꯂꯁ ꯇꯧꯕꯒꯤ ꯃꯑꯣꯡꯗ ꯂꯩꯔꯦ, ꯀꯣꯟꯁꯇꯦꯟ ꯑꯃ ꯏꯟꯇꯨ ꯇꯧꯔꯦ, ꯃꯁꯤ ꯀꯣꯟꯁꯇꯦꯟꯗꯨ ꯃꯄꯥꯟꯗ ꯊꯥꯡꯗꯣꯛꯈ꯭ꯔꯒ ꯇꯣꯉꯥꯟ ꯇꯣꯉꯥꯟꯅ e to the power 3xꯇ ꯑꯃꯨꯛ ꯂꯧꯔꯦ, ꯑꯗꯨꯒ ꯄ꯭ꯂꯁ 1ꯗꯤ ꯊꯝꯗ꯭ꯔꯁꯨ ꯌꯥꯔꯦ, dx ꯁꯨꯃꯥꯏꯅ ꯊꯝꯕꯤꯔꯦ꯫ ꯍꯧꯖꯤꯛ ꯑꯩꯈꯣꯏꯅ ꯈꯪꯕꯗꯤ ꯅꯥꯀꯟꯗꯁꯨ ꯄꯤꯕꯤꯔꯒꯦꯀꯣ꯫ ꯅꯥꯀꯟꯗ integration e to the power x dxꯀꯤ ꯏꯟꯇꯤꯒ꯭ꯔꯦꯁꯟꯁꯦ ꯁꯤ e to the power x ꯃꯁꯥꯃꯛ ꯇꯥꯛꯑꯦꯕ꯫ ꯑꯗꯨꯕꯨ ꯁꯤꯗꯗꯤ 3x ꯍꯥꯏꯅ ꯂꯩꯔꯝꯃꯦꯕ꯫ ꯍꯧꯖꯤꯛ ꯑꯩꯅ ꯍꯥꯏꯈꯤꯕ ꯑꯗꯨꯃꯥꯏꯅ ꯃꯁꯤꯒꯤ 3xꯁꯦ ꯑꯦꯛꯁꯅꯦꯅ ꯈꯟꯕ ꯌꯥꯒꯗ꯭ꯔꯥ ꯌꯥꯔꯣꯏꯗ꯭ꯔꯥ ꯌꯦꯡꯁꯦꯕꯀꯣ꯫ ꯈꯜꯂꯤꯕ ꯃꯥꯒꯤ ꯑꯃꯨꯛ ꯍꯟꯅ ꯗꯦꯔꯤꯚꯦꯇꯤꯞ ꯂꯧꯕ ꯃꯇꯝꯗ 3 ꯇꯥꯛꯑꯦꯕ꯫ 3ꯗꯨ ꯀꯣꯟꯁꯇꯦꯟꯅꯦꯕ꯫ ꯑꯗꯨꯅ ꯃꯥ ꯈꯟꯕꯒꯤ ꯊꯕꯛꯁꯤꯃ ꯌꯥꯔꯅꯦ ꯃꯉꯣꯟꯗ꯫ ꯑꯗꯨꯅ 4 ꯂꯩꯖꯔꯦ꯫ e to the power xꯅꯦꯅ ꯈꯜꯂꯣ꯫ e to the power xꯅꯦꯅ ꯈꯟꯕꯒꯤ e to the power x ꯃꯁꯥꯃꯛ ꯇꯥꯔꯦ꯫ ꯈꯜꯂꯤꯕ ꯃꯥꯒꯤ ꯗꯦꯔꯤꯚꯦꯇꯤꯞ ꯂꯧꯔꯒ ꯑꯃꯨꯛ ꯗꯤꯚꯥꯏꯠ ꯇꯧꯊꯣꯛꯄꯤꯔꯝꯃꯦ꯫ ꯑꯗꯨꯒ ꯅꯦꯛꯁ ꯄ꯭ꯂꯁ ꯍꯥꯏꯔꯒ dxꯀꯤ ꯏꯟꯇꯤꯒ꯭ꯔꯦꯁꯟꯗꯤ x ꯇꯥꯏ ꯍꯥꯏꯕꯁꯤ ꯃꯁꯥꯅ ꯑꯗꯨꯝ ꯂꯩꯖꯔꯕꯅꯤ ꯁꯤꯁꯨ꯫ ꯑꯗꯨꯒ ꯄ꯭ꯂꯁ c ꯍꯥꯏꯅ ꯍꯥꯞꯆꯤꯜꯂꯅꯦꯕ꯫ ꯑꯗꯨꯗꯤ ꯏꯀ꯭ꯋꯦꯜ ꯇꯨ ꯀꯌꯥ ꯇꯥꯔꯦꯁꯦ? 4 by 3 e to the power 3x plus x plus c ꯍꯥꯏꯅ ꯁꯨꯃꯥꯏꯅ ꯇꯧꯔꯒ ꯂꯣꯏꯁꯤꯜꯂꯅꯦꯕ꯫ ꯅꯦꯛꯁ ꯃꯊꯪꯗ ꯌꯦꯡꯁꯦ꯫ ꯀꯣꯏꯁꯟ ꯅꯝꯕꯔ 7ꯗꯁꯨ ꯃꯉꯥꯏ, ꯏꯀ꯭ꯋꯦꯜ ꯇꯨ ꯏꯟꯇꯤꯒ꯭ꯔꯦꯁꯟ ꯍꯥꯏꯔꯁꯤꯗꯤ ꯇꯣꯉꯥꯟ ꯇꯣꯉꯥꯟꯅ ꯑꯝꯇꯪ ꯏꯟꯇꯨ ꯇꯧꯁꯤꯟꯕꯤꯁꯤꯀꯣ꯫ ꯁꯤꯅ ꯁꯤꯗ ꯏꯟꯇꯨ ꯇꯧꯁꯤꯜꯂꯒꯗꯤ x square ꯇꯥꯔꯦ꯫ ꯃꯊꯪꯁꯤꯗ ꯃꯥꯏꯅꯁ 1, ꯑꯗꯨꯒ dx꯫ ꯉꯁꯥꯏꯒꯤ ꯑꯗꯨꯃꯥꯏꯅ ꯑꯩꯈꯣꯏ ꯇꯣꯉꯥꯟ ꯇꯣꯉꯥꯟ ꯂꯧꯕ ꯌꯥꯔꯦ꯫ ꯏꯟꯇꯤꯒ꯭ꯔꯦꯁꯟ x square dx ꯍꯥꯏꯕ ꯑꯃꯒ ꯃꯥꯏꯅꯁ ꯏꯟꯇꯤꯒ꯭ꯔꯦꯁꯟ dx ꯍꯥꯏꯕ ꯑꯃꯒ ꯊꯝꯃꯦ꯫ ꯑꯗꯨꯗꯤ ꯀꯔꯝꯕ ꯃꯈꯜꯒꯤ ꯐꯣꯔꯃꯨꯂꯥꯅꯣ ꯍꯥꯏꯕ ꯃꯇꯝꯗ integration x to the power n dx ꯀꯤ ꯐꯣꯔꯃꯨꯂꯥꯅꯦꯕ꯫ ꯃꯁꯤ ꯐꯣꯔꯃꯨꯂꯥꯁꯦ x to the power n plus 1 divided by n plus 1 ꯍꯥꯏꯅ ꯂꯩꯌꯦꯕ꯫ ꯍꯥꯏꯗꯤ ꯄꯋꯥꯔꯗꯣ ꯑꯃ ꯍꯦꯟꯒꯠꯍꯜꯂꯣ, ꯑꯗꯨ ꯀꯥꯔꯤꯕ ꯄꯋꯥꯔ ꯑꯃ ꯃꯈꯥꯗ ꯄꯨꯔꯛꯑꯣ ꯍꯥꯏꯕꯅꯤ ꯌꯥꯝ ꯁꯝꯅ꯫ ꯑꯗꯨꯗꯤ ꯄꯋꯥꯔ ꯑꯃ ꯍꯦꯟꯒꯠꯍꯜꯂꯦ, 2 ꯂꯩꯔꯝꯕꯗꯨ 3 ꯌꯧꯔꯦ, ꯑꯗꯨꯒ ꯀꯥꯔꯤꯕ ꯄꯋꯥꯔꯗꯣ ꯃꯈꯥꯗ ꯑꯃꯨꯛ ꯄꯨꯊꯔꯛꯑꯦ꯫ ꯑꯗꯨꯒ ꯃꯥꯏꯅꯁ ꯁꯤꯒꯤꯗꯤ x ꯇꯥꯏ ꯍꯥꯏꯈ꯭ꯔꯦ, ꯑꯗꯨꯒ ꯄ꯭ꯂꯁ ꯀꯌꯥ? c ꯑꯅ ꯁꯨꯃꯥꯏꯅ ꯇꯧꯔꯒ ꯄꯨꯊꯣꯛꯀꯅꯦꯕ꯫ ꯑꯗꯨꯗꯤ ꯉꯁꯤꯒꯤ ꯚꯤꯗꯤꯑꯣꯁꯤꯒꯤ ꯑꯣꯏꯅ ꯑꯔꯣꯏꯕ ꯀꯣꯏꯁꯟ ꯑꯃꯇꯒ ꯌꯦꯡꯉꯝꯁꯦ, ꯑꯗꯨꯒ ꯃꯈꯥ ꯇꯥꯕꯗꯨꯅ ꯑꯃꯨꯛ ꯃꯈꯥ ꯇꯥꯕ ꯚꯤꯗꯤꯑꯣꯗ ꯑꯃꯨꯛ ꯇꯥꯛꯂꯛꯑꯒꯦꯕꯀꯣ꯫ ꯀꯣꯏꯁꯟ ꯅꯝꯕꯔ 8 ꯑꯃꯨꯛ ꯌꯦꯡꯁꯦ꯫ ꯏꯀ꯭ꯋꯦꯜ ꯇꯨ, ꯁꯤ ꯇꯣꯉꯥꯟ ꯇꯣꯉꯥꯟꯅ ꯏꯟꯇꯤꯒ꯭ꯔꯦꯁꯟ ꯂꯧꯕꯤꯔꯁꯦ꯫ a, b, c ꯁꯤ ꯀꯣꯟꯁꯇꯦꯟ ꯉꯥꯛꯇꯅꯤ, ꯑꯗꯨ ꯀꯣꯟꯁꯇꯦꯟ ꯃꯄꯥꯟ ꯊꯥꯗꯣꯛꯄꯤꯔꯦ꯫ ꯏꯟꯇꯤꯒ꯭ꯔꯦꯁꯟ x square dx ꯊꯝꯕꯤꯔꯦ, plus b ꯀꯣꯟꯁꯇꯦꯟꯅꯤ, ꯃꯄꯥꯟ ꯊꯥꯡꯗꯣꯛꯄꯤꯔꯛꯑꯦ, ꯏꯟꯇꯤꯒ꯭ꯔꯦꯁꯟ x dx ꯍꯥꯏꯅ ꯊꯝꯕꯤꯔꯦ, ꯑꯗꯨꯒ ꯄ꯭ꯂꯁ c ꯃꯄꯥꯟ ꯊꯥꯡꯗꯣꯔꯛꯑꯦ, ꯑꯗꯨ ꯏꯟꯇꯤꯒ꯭ꯔꯦꯁꯟ dx ꯈꯛꯇꯪ ꯂꯩꯍꯧꯔꯦ꯫ ꯑꯗꯨꯗꯤ ꯍꯧꯖꯤꯛꯁꯦ ꯄꯋꯥꯔꯗꯣ ꯑꯃ ꯍꯦꯟꯒꯠꯍꯟꯁꯦ ꯍꯥꯏꯕꯅꯤ, ꯑꯗꯨꯒ ꯀꯥꯔꯤꯕ ꯄꯋꯥꯔꯗꯣ ꯃꯈꯥꯗ ꯄꯨꯊꯔꯛꯁꯦ ꯍꯥꯏꯕꯅꯤ, ꯃꯈꯥꯗ ꯊꯝꯕꯤꯔꯦ꯫ ꯆꯞ ꯃꯥꯟꯅꯅ ꯁꯤꯗꯁꯨ ꯃꯉꯥꯏ, b ꯍꯥꯏꯔꯒ ꯄꯋꯥꯔ x 1 ꯀꯥꯔꯝꯕꯗꯣ ꯁ꯭ꯀ꯭ꯋꯥꯔ ꯀꯥꯔꯅꯤ, ꯃꯈꯥꯗ ꯑꯃꯨꯛ ꯄꯨꯊꯕꯤꯔꯛꯑꯦ, 2 ꯊꯝꯕꯤꯔꯦ꯫ ꯑꯗꯨꯒ ꯄ꯭ꯂꯁ c ꯍꯥꯏꯔꯒ ꯁꯤꯗꯤ x ꯇꯥꯏ ꯍꯥꯏꯕꯅꯤ, ꯑꯗꯨꯒ ꯄ꯭ꯂꯁ ꯁꯤꯅ ꯀꯣꯟꯁꯇꯦꯟ ꯑꯣꯐ c1 ꯀꯥꯏꯅ, cꯁꯤ ꯃꯥꯟꯅꯗꯦꯀꯣ, ꯀꯣꯟꯁꯇꯦꯟ ꯑꯣꯐ ꯏꯟꯇꯤꯒ꯭ꯔꯦꯁꯟ ꯍꯥꯏꯅ ꯊꯝꯕꯤꯔꯦ꯫ ꯑꯗꯣ ꯁꯤꯗꯗꯤ ꯁꯤꯝꯄ꯭ꯂꯤꯐꯥꯏ ꯇꯧꯊꯣꯛꯑ ꯂꯣꯏꯔꯦ, a ꯕꯥꯏ 3 ꯑꯗꯨꯁꯨ ꯊꯝꯃꯒ ꯃꯈꯥ ꯑꯩ ꯍꯣꯠꯂꯔꯣꯏꯒꯦ, ꯁꯨꯃꯥꯏꯅ ꯊꯝꯕꯤꯔꯦ꯫ ꯁꯨꯃꯥꯏꯅ ꯇꯧꯔꯒ ꯑꯩꯈꯣꯏꯒꯤ ꯏꯟꯇꯤꯒ꯭ꯔꯦꯁꯟ ꯂꯧꯕ ꯍꯧꯔꯛꯄꯒꯤ ꯈꯔ ꯍꯥꯏꯇꯥꯔꯦꯀꯣ, ꯐꯣꯔꯃꯨꯂꯥ ꯈꯔ ꯁꯤꯖꯤꯟꯅꯔꯒ ꯍꯣꯠꯄꯒꯤ ꯅꯤꯌꯣꯝ ꯈꯔ ꯂꯩꯔꯦ꯫ ꯁꯤꯗꯩ ꯃꯈꯥ ꯇꯥꯕ ꯃꯌꯥꯝ ꯑꯃ ꯂꯩꯔꯤ꯫ ꯃꯈꯜ ꯃꯈꯜ ꯇꯣꯉꯥꯟ ꯇꯣꯉꯥꯟꯕ ꯐꯪꯁꯟ ꯀꯌꯥꯒꯤ ꯑꯩꯈꯣꯏꯒꯤ ꯏꯟꯇꯤꯒ꯭ꯔꯦꯁꯟ ꯂꯧꯕ ꯇꯝꯃꯛꯈꯤꯅꯤ꯫ ꯑꯗꯨꯅ ꯃꯗꯨꯅ ꯃꯊꯪ ꯃꯊꯪꯒꯤ ꯄꯔꯥ ꯄꯥꯔꯠ ꯃꯆꯥ ꯃꯆꯥ ꯊꯣꯛꯅ ꯑꯗꯨꯝ ꯈꯥꯏꯗꯣꯛꯑꯒ ꯑꯗꯨꯝ ꯁꯦꯝꯃꯛꯀꯦ꯫ ꯑꯗꯨꯒ ꯃꯊꯪꯒꯤ ꯅꯦꯛꯁ, ꯃꯊꯪꯒꯤ ꯚꯤꯗꯤꯑꯣꯁꯤꯗꯤ ꯑꯦꯛꯁꯔꯁꯥꯏꯁ ꯋꯥꯠꯍꯧꯔꯤꯕꯁꯤ ꯇꯧꯔꯣꯏꯒꯦ꯫ ꯃꯊꯪꯒꯤꯗꯗꯤ ꯊꯤꯑꯣꯔꯤ ꯄꯥꯔꯠꯇ ꯑꯣꯏꯅ ꯋꯥꯠꯍꯧꯕ ꯖꯣꯃꯦꯇ꯭ꯔꯤꯀꯦꯜ ꯏꯟꯇꯔꯄ꯭ꯔꯤꯇꯦꯁꯟ, ꯑꯗꯒꯤ ꯗꯦꯔꯤꯚꯦꯇꯤꯞ, ꯗꯤꯐ꯭ꯔꯦꯟꯁꯤꯌꯦꯁꯟꯁꯤꯒ ꯏꯟꯇꯤꯒ꯭ꯔꯦꯁꯟꯁꯤꯒ ꯃꯈꯣꯏ ꯑꯅꯤꯒꯤ ꯃꯔꯛꯇ ꯈꯦꯠꯅꯕ ꯑꯗꯨꯒ ꯃꯥꯟꯅꯕ ꯄꯣꯏꯟ ꯀꯔꯤ ꯀꯔꯤ ꯂꯩ ꯍꯥꯏꯕꯅꯆꯤꯡꯕꯒꯤ ꯑꯣꯏꯕ ꯚꯤꯗꯤꯑꯣ ꯃꯆꯥ ꯑꯃ, ꯑꯗꯨꯅ ꯅꯦꯛꯁ ꯃꯊꯪꯒꯤ ꯚꯤꯗꯤꯑꯣ ꯑꯣꯏꯍꯟꯒꯦ꯫ ꯑꯗꯨꯒ ꯉꯁꯤꯒꯤꯗꯤ ꯁꯤꯒꯤ ꯚꯤꯗꯤꯑꯣ ꯀꯣꯏꯁꯟ ꯅꯝꯕꯔ 8ꯁꯤ ꯍꯣꯠꯂꯒ ꯃꯇꯥꯡꯁꯤ ꯂꯣꯏꯁꯤꯟꯖꯔꯒꯦ꯫ Thank you.